ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯅꯝꯊꯥꯛ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯅꯝꯊꯥꯛ꯫ ꯆꯍꯤ ꯃꯌꯥꯏ ꯆꯜꯂꯕ ꯑꯍꯜ ꯑꯃꯅ ꯆꯥꯎꯈ꯭ꯔꯕ ꯐꯥꯔꯝ ꯍꯥꯎꯁ ꯑꯗꯨꯗ ꯌꯦꯡꯗꯨꯅ ꯋꯥꯈꯜ ꯈꯜꯂꯤ꯫ ꯀꯔꯝꯕ ꯃꯇꯝꯗ ꯏꯆꯥ ꯂꯥꯡꯂꯦꯟꯒꯤ ꯊꯋꯥꯏꯅ ꯁꯥꯟꯇꯤ ꯐꯪꯗꯨꯅ ꯏꯪꯅ ꯆꯤꯛꯅ ꯂꯩꯕ ꯉꯝꯗꯧꯔꯤꯕ? ꯈꯨꯏꯔꯕ ꯃꯥꯏꯊꯣꯡꯗ ꯇꯥꯔꯛꯂꯤꯕ ꯄꯤꯔꯥꯡ ꯑꯗꯨꯁꯨ ꯇꯩꯊꯣꯛꯆꯩ꯫ ꯃꯅꯤꯄꯨꯔꯒꯤ ꯕꯤꯖꯤꯅꯦꯁꯁꯤꯡꯒꯤ ꯃꯔꯛꯇ ꯃꯃꯤꯡ ꯂꯩꯔꯕ ꯌꯥꯏꯂꯥꯛꯄꯒꯤ ꯀꯝꯄꯦꯅꯤ ꯑꯃ ꯁ꯭ꯇꯥꯔꯠ ꯑꯞ ꯇꯧꯕꯒꯤ ꯅꯨꯡꯉꯥꯏꯕ ꯐꯣꯡꯗꯣꯛꯄ ꯑꯣꯏꯅ ꯄꯥꯔꯠꯅꯔꯁꯤꯡ ꯑꯊꯦꯡꯕꯒꯤ ꯄꯥꯔꯇꯤ ꯇꯧꯔꯤ꯫ ꯄꯥꯔꯇꯤ ꯑꯗꯨꯗ ꯃꯥꯒꯤ ꯅꯨꯄꯤ ꯑꯣꯏꯔꯤꯕ ꯆꯪꯈꯣꯟꯕꯤꯁꯨ ꯌꯥꯎꯔꯤ꯫ ꯆꯪꯈꯣꯟꯕꯤ ꯑꯃꯗꯤ ꯌꯥꯏꯂꯥꯛꯄ ꯆꯍꯤ 2 ꯁꯨꯖꯤꯜꯂꯛꯂꯦ ꯂꯨꯍꯣꯡꯗꯨꯅ ꯂꯩꯔꯛꯄ꯫ ꯑꯗꯨꯕꯨ ꯃꯃꯤꯠꯇꯗꯤ ꯃꯆꯥ ꯎꯕꯗꯤ ꯉꯝꯂꯝꯗꯦ꯫ ꯆꯪꯈꯣꯟꯕꯤꯒꯤ ꯐꯦꯃꯤꯂꯤꯒꯤ ꯁꯄꯣꯔꯠꯅ ꯉꯁꯤ ꯌꯥꯏꯂꯥꯛꯄꯅ ꯃꯅꯤꯄꯨꯔꯒꯤ ꯑꯣꯏꯅ ꯇꯣꯞ ꯅꯝꯕꯔ 1 ꯑꯗꯨꯒ ꯏꯟꯗꯤꯌꯥꯒꯤ ꯑꯣꯏꯅ ꯅꯝꯕꯔ 3 ꯂꯩꯗꯨꯅ ꯃꯥꯏ ꯄꯥꯛꯅ ꯕꯤꯖꯤꯅꯦꯁꯀꯤ ꯂꯝꯗ ꯈꯣꯡ ꯊꯥꯡꯕ ꯉꯝꯂꯤꯕꯅꯤ꯫ ꯋꯥꯔꯤꯁꯤꯒꯤ ꯃꯔꯛ ꯊꯠꯅ ꯃꯌꯥꯝꯒꯤ ꯃꯐꯝꯗ ꯌꯥꯝꯅ ꯀꯥꯟꯅꯔꯕ ꯑꯦꯞ ꯃꯣꯁꯄ꯭ꯂꯦ ꯍꯥꯏꯔꯤꯕꯁꯤ ꯄꯨꯗꯨꯅ ꯂꯥꯛꯆꯔꯤ꯫ ꯏꯟꯗꯤꯌꯥꯒꯤ ꯑꯣꯏꯅ ꯌꯥꯝꯅ ꯊꯥꯖꯅꯤꯡꯉꯥꯏ ꯑꯣꯏꯔꯕ ꯄ꯭ꯂꯦꯠꯐꯣꯔꯝ ꯑꯃꯈꯛꯅꯤ꯫ ꯃꯁꯤ ꯄꯣꯂꯤꯇꯤꯁꯤꯌꯥꯟ ꯑꯃꯗꯤ ꯑꯦꯛꯇ꯭ꯔꯦꯁ ꯑꯃ ꯑꯣꯏꯔꯤꯕ ꯀꯧꯁꯥꯅꯤ ꯃꯨꯈꯔꯖꯤꯅꯁꯨ ꯃꯁꯥꯃꯛ ꯍꯛꯊꯦꯡꯅꯅ ꯔꯤꯄ꯭ꯔꯖꯦꯟ ꯇꯧꯔꯤꯕ ꯑꯦꯞ ꯑꯃꯈꯛꯅꯤ꯫ ꯑꯦꯞ ꯑꯁꯤꯗ ꯑꯗꯣꯝꯅ ꯃꯁꯥꯟꯅꯁꯤꯡꯕꯨ ꯃꯌꯦꯛ ꯌꯥꯝ ꯁꯦꯡꯕ HD ꯀ꯭ꯋꯥꯂꯤꯇꯤꯗ ꯌꯦꯡꯕꯤꯌꯨ ꯑꯃꯗꯤ ꯌꯥꯝꯅ ꯆꯥꯎꯔꯕ ꯔꯤꯋꯥꯔꯗ ꯀꯌꯥꯁꯨ ꯐꯪꯕꯤꯌꯨ꯫ ꯀꯔꯤꯒꯨꯝꯕ ꯑꯗꯣꯝꯅ ꯖꯤꯂꯤ ꯒꯦꯝꯁ ꯍꯥꯏꯔꯤꯕꯁꯤꯗ ꯗꯤꯄꯣꯖꯤꯠ ꯇꯧꯕ ꯃꯇꯝꯗ ꯑꯍꯥꯟꯕꯗ ꯂꯨꯄꯥ 1000 ꯐ꯭ꯔꯤꯗ ꯐꯪꯒꯅꯤ꯫ ꯑꯁꯤꯗꯁꯨ ꯅꯠꯇꯅ ꯑꯗꯣꯝꯅ ꯗꯤꯄꯣꯖꯤꯠ ꯇꯧꯕ ꯃꯇꯝꯗ ꯌꯥꯝꯅ ꯊꯨꯅ ꯄꯩꯁꯥꯗꯨ ꯁꯦꯀ꯭ꯌꯣꯔ ꯑꯣꯏꯅ UPI ꯑꯃꯗꯤ ꯕꯦꯡꯛꯀꯤ ꯈꯨꯠꯊꯥꯡꯗ ꯆꯪꯕꯁꯨ ꯉꯝꯒꯅꯤ꯫ ꯉꯥꯏꯕ ꯇꯧꯕꯤꯗꯨꯅ ꯃꯣꯁꯄ꯭ꯂꯦ ꯑꯦꯞ ꯑꯁꯤꯕꯨ ꯍꯧꯖꯤꯛ ꯂꯧꯊꯕꯤꯔꯣ꯫ ꯑꯍꯥꯟꯕꯗ ꯑꯗꯣꯝꯅ ꯂꯧꯊꯕ ꯃꯇꯝꯗ ꯂꯨꯄꯥ 200 ꯑꯃꯁꯨ ꯐꯪꯒꯅꯤ꯫ ꯑꯅꯤꯁꯨꯕꯗ ꯐꯦꯁꯕꯨꯛꯇ ꯑꯗꯣꯝꯅ ꯔꯤꯚ꯭ꯌꯨ ꯇꯧꯕ ꯃꯇꯝꯗ ꯑꯦꯛꯁꯇ꯭ꯔꯥ 200 ꯔꯨꯄꯤꯁ ꯑꯃꯁꯨ ꯐꯪꯒꯅꯤ꯫ ꯄꯨꯂꯞꯅ ꯂꯨꯄꯥ 400ꯅꯤ ꯑꯗꯣꯝꯅ ꯐ꯭ꯔꯤꯗ ꯐꯪꯕꯤꯒꯗꯧꯔꯤꯕꯁꯤ꯫ ꯃꯣꯁꯄ꯭ꯂꯦ ꯃꯁꯥꯟꯅ ꯑꯁꯤꯕꯨ ꯑꯗꯣꯝꯅ ꯑꯍꯥꯟꯕ ꯑꯣꯏꯅ ꯏꯟꯁꯇꯣꯜ ꯇꯧꯔꯒ ꯔꯦꯖꯤꯁꯇꯔ ꯇꯧꯕ ꯃꯇꯝꯗ 122 ꯐ꯭ꯔꯤ ꯁ꯭ꯄꯤꯟ ꯐꯪꯒꯅꯤ꯫ ꯉꯥꯏꯕ ꯇꯧꯕꯤꯔꯒꯅꯨ, ꯀꯃꯦꯟ ꯁꯦꯛꯁꯟ ꯑꯃꯗꯤ ꯗꯤꯁꯀ꯭ꯔꯤꯞꯁꯟꯗ ꯄꯤꯔꯤꯕ ꯂꯤꯡꯛ ꯑꯁꯤꯗꯒꯤ ꯃꯣꯁꯄ꯭ꯂꯦ ꯑꯦꯞ ꯑꯁꯤꯕꯨ ꯗꯥꯎꯟꯂꯣꯗ ꯇꯧꯁꯤꯟꯕꯤꯔꯣ꯫ ꯂꯨꯍꯣꯡꯂꯕ ꯃꯇꯨꯡ ꯆꯍꯤ ꯑꯃ ꯐꯥꯔꯛꯄ ꯑꯗꯨꯋꯥꯏꯗ ꯊꯕꯛꯀꯤ ꯅꯠꯇ꯭ꯔꯒꯅ ꯄꯔꯁꯣꯅꯦꯜ ꯃꯦꯇꯔ ꯑꯣꯏꯕꯅ ꯌꯥꯏꯂꯥꯛꯄꯅ ꯆꯪꯈꯣꯟꯕꯤꯒꯤ ꯃꯇꯝ ꯀꯌꯥ ꯄꯤꯗꯕ, ꯊꯕꯛꯇꯅ ꯍꯦꯟꯅ ꯄꯨꯛꯅꯤꯡ ꯆꯪꯈꯤꯕꯒꯤ ꯃꯑꯣꯡ ꯑꯃ ꯎꯕ ꯐꯪꯉꯛꯈꯤ꯫ ꯍꯧꯖꯤꯛꯁꯨ ꯆꯪꯈꯣꯟꯕꯤꯒꯤ ꯋꯥ ꯇꯥꯕꯤꯗ꯭ꯔꯤ꯫ ꯃꯊ꯭ꯋꯥꯏ ꯅꯨꯡꯉꯥꯏꯇꯅ ꯄꯥꯔꯇꯤ ꯇꯧꯔꯤꯕ ꯍꯣꯇꯦꯜꯗꯨꯗꯒꯤ ꯊꯣꯛꯂꯛꯇꯨꯅ ꯒꯥꯔꯤ ꯃꯅꯨꯡꯗ ꯆꯪꯂꯒ ꯃꯣꯕꯥꯏꯜ ꯌꯦꯡꯗꯨꯅ ꯂꯩꯔꯤ꯫ ꯑꯁꯨꯝꯅ ꯂꯩꯔꯤꯉꯩ ꯂꯥꯞꯇꯛꯅ ꯀꯧꯕꯒꯤ ꯈꯣꯟꯖꯦꯜ ꯑꯃ ꯇꯥꯔꯛꯂꯤ꯫ "ꯆꯪꯈꯣꯟꯕꯤ! ꯆꯪꯈꯣꯟꯕꯤ!" ꯅꯥꯁꯣꯟꯅꯅ ꯀꯧꯕ ꯈꯣꯟꯖꯦꯜ ꯑꯗꯨꯅ ꯆꯪꯈꯣꯟꯕꯤꯒꯤ ꯃꯕꯨꯛꯅꯤꯡ ꯂꯥꯡꯇꯛꯅꯕ ꯑꯃ ꯄꯣꯛꯂꯝꯃꯤ꯫ ꯈꯪꯍꯧꯗꯦ, ꯒꯥꯔꯤ ꯊꯣꯝꯖꯤꯟꯈꯤꯕꯒꯤ ꯑꯍꯨ ꯃꯈꯣꯜ ꯑꯃ ꯇꯥꯈꯤꯕ꯫ ꯅꯥꯀꯟ ꯌꯦꯠ ꯑꯣꯏꯗ ꯅꯨꯃꯤꯗꯥꯡꯒꯤ ꯋꯥꯀꯤꯡ ꯆꯠꯇꯨꯅ ꯂꯩꯔꯝꯕ ꯃꯤꯁꯤꯡꯁꯨ ꯆꯦꯞꯇꯨꯅ ꯂꯩꯔꯤꯕ ꯒꯥꯔꯤꯗꯨꯒꯤ ꯃꯅꯥꯛ ꯇꯝꯅ ꯆꯦꯟꯁꯤꯜꯂꯛꯂꯤ꯫ ꯑꯍꯧꯕ ꯈꯣꯟꯖꯦꯜ ꯇꯥꯈꯤꯕꯗꯨꯒ ꯃꯤ ꯂꯥꯡꯅꯕꯒꯤ ꯃꯈꯣꯜꯗꯨꯗ ꯌꯥꯏꯂꯥꯛꯄꯒꯤ ꯄꯥꯔꯇꯤꯁꯨ ꯍꯣꯇꯦꯜ ꯑꯗꯨꯒꯤ ꯃꯄꯥꯟꯗ ꯊꯣꯛꯂꯛꯂꯤ꯫ ꯑꯗꯨꯕꯨ ꯆꯪꯈꯣꯟꯕꯤ ꯑꯣꯏꯔꯝꯕꯗꯨꯗ ꯈꯔ ꯄꯥꯈꯠꯂꯞ ꯇꯧꯅ ꯄꯥꯔꯠꯅꯔ ꯑꯃꯒꯤ ꯒꯥꯔꯤ ꯊꯧꯗꯣꯛꯂꯛꯇꯨꯅ ꯁꯣꯛꯇꯨꯅ ꯂꯩꯔꯤꯕ ꯆꯪꯈꯣꯟꯕꯤꯕꯨ ꯍꯣꯁꯄꯤꯇꯥꯜꯗ ꯄꯨꯈꯠꯅꯕ ꯇꯧꯔꯝꯃꯤ꯫ ꯆꯦꯞꯇꯨꯅ ꯂꯩꯔꯤꯕ ꯀꯥꯔ ꯑꯗꯨꯒꯤ ꯃꯅꯤꯡ ꯋꯥꯏꯗ ꯇ꯭ꯔꯛ ꯑꯃꯁꯨ ꯂꯩꯔꯤ꯫ ꯇ꯭ꯔꯛꯇꯨꯅ ꯈꯥꯝꯗꯨꯅ ꯂꯩꯔꯤꯕ ꯆꯪꯈꯣꯟꯕꯤꯒꯤ ꯀꯥꯔꯕꯨ ꯊꯣꯝꯖꯤꯜꯂꯛꯄ ꯑꯣꯏꯔꯤꯕ ꯖꯥꯠꯅꯤ꯫ ꯁꯦꯟꯖꯥꯎ ꯄꯥꯏꯕ ꯃꯌꯥꯝꯅ ꯁꯛ ꯈꯪꯅꯔꯕ ꯃꯤꯑꯣꯏ ꯑꯃꯒꯤ ꯂꯣꯏꯅꯕꯤ ꯁꯣꯛꯇꯨꯅ ꯂꯩꯔꯦ ꯇꯥꯕꯗ, ꯃꯁꯛ ꯃꯃꯤꯡ ꯂꯩꯔꯕ ꯀꯌꯥꯅ ꯍꯪꯕ ꯂꯥꯛꯄꯁꯨ ꯂꯦꯞꯂꯝꯗꯦ꯫ ꯌꯥꯏꯂꯥꯛꯄꯁꯨ ꯁ꯭ꯀꯦꯗꯨꯜ ꯄꯨꯝꯕ ꯀꯦꯟꯁꯦꯜ ꯇꯧꯗꯨꯅ ꯆꯪꯈꯣꯟꯕꯤꯒꯤ ꯃꯅꯥꯛꯇ ꯂꯦꯡꯗꯅ ꯂꯩꯔꯤ꯫ ꯆꯪꯈꯣꯟꯕꯤꯒꯤ ꯃꯃꯥ ꯔꯥꯁꯤꯁꯨ ꯃꯆꯥꯒꯤ ꯃꯅꯥꯛꯇ ꯂꯥꯛꯇꯨꯅ ꯁꯦꯕꯥ ꯇꯧꯕꯤꯔꯤ꯫ ꯍꯣꯁꯄꯤꯇꯥꯜꯗ ꯃꯇꯝ ꯈꯔ ꯂꯩꯔꯕ ꯃꯇꯨꯡ ꯌꯨꯝꯗ ꯄꯣꯊꯥꯗꯨꯅ ꯄ꯭ꯔꯥꯏꯚꯦꯠ ꯗꯣꯛꯇꯔ ꯊꯝꯃꯒ ꯐꯖꯅ ꯇ꯭ꯔꯤꯠꯃꯦꯟ ꯄꯤꯗꯨꯅ ꯊꯝꯂꯤ꯫ ꯅꯣꯡꯃꯇ ꯃꯇꯝ ꯄꯤꯕꯤꯈꯤꯗ꯭ꯔꯕ ꯃꯄꯨꯔꯣꯏꯕꯅ ꯁꯣꯛꯂꯒ ꯅꯥꯔꯒ ꯂꯩꯔꯕ ꯃꯇꯝꯁꯤꯗꯗꯤ ꯃꯅꯥꯛꯇ ꯂꯦꯡꯗꯅ ꯂꯩꯕꯤꯗꯨꯅ ꯃꯤꯅꯨꯡꯁꯤꯒꯤ ꯊꯧꯖꯥꯜ ꯎꯠꯄꯤꯕꯗꯨ ꯎꯕꯗ ꯅꯨꯡꯉꯥꯏꯖꯕ, ꯍꯔꯥꯎꯕ, ꯃꯄꯨꯛꯅꯤꯡ ꯅꯨꯡꯁꯤꯕ ꯄꯣꯛꯆꯩ꯫ ꯐꯅ ꯁꯦꯜ ꯄꯥꯏꯔꯕꯁꯨ, ꯁꯅꯥꯅ ꯃꯁꯥ ꯄꯨꯝꯕ ꯀꯨꯞꯂꯕꯁꯨ, ꯃꯄꯨꯔꯣꯏꯕꯒꯤ ꯃꯤꯅꯨꯡꯁꯤ ꯐꯪꯈꯤꯗ꯭ꯔꯕ ꯃꯇꯨꯡ ꯋꯥꯈꯜ ꯅꯨꯡꯉꯥꯏꯅ ꯂꯩꯕ, ꯃꯊꯃꯣꯏ ꯄꯦꯟꯅ ꯅꯣꯛꯄ ꯐꯪꯖꯈꯤꯗ꯭ꯔꯕ ꯃꯍꯥꯛꯇꯨ ꯉꯁꯤꯗꯤ ꯍꯔꯥꯎ ꯃꯤꯅꯣꯛ ꯇꯝꯂꯤ꯫ ꯑꯋꯥꯕ ꯋꯥꯈꯜꯁꯨ ꯊꯥꯗꯣꯛꯈ꯭ꯔꯦ꯫ ꯌꯥꯏꯂꯥꯛꯄꯅ, "ꯑꯩꯅ ꯋꯥꯈꯜꯁꯦ ꯊꯕꯛꯀꯤ ꯁꯨꯝ ꯈꯜꯂꯒ ꯂꯩ꯫ ꯅꯪꯅꯒ ꯅꯁꯥ ꯁꯣꯟꯕꯒꯤ ꯀꯥꯗꯒꯤꯁꯨ ꯊꯣꯛꯇꯕꯒ ꯕꯣꯔꯤꯡ ꯆꯨꯔꯒ ꯁꯨꯝ ꯂꯩꯔꯦ ꯏꯕꯥꯅꯤꯁꯦ꯫ ꯅꯁꯥꯗꯣ ꯔꯦꯁ ꯇꯧꯕ ꯑꯣꯏꯅ ꯀꯗꯥꯏꯗꯅꯣꯃ ꯇ꯭ꯔꯤꯞ ꯆꯠꯁꯤꯔꯣ? ꯀꯩ ꯂꯝꯗ ꯆꯠꯁꯤꯒꯦ?" ꯔꯥꯁꯤꯅ, "ꯑꯃꯨꯛ ꯑꯃꯨꯛꯁꯨ ꯋꯥꯈꯜ ꯐ꯭ꯔꯦꯁ ꯑꯣꯏꯊꯣꯛꯎꯕꯅ ꯐꯩ꯫ ꯊꯕꯛꯇ ꯁꯨꯝ ꯃꯥꯏ ꯑꯣꯟꯁꯤꯜꯂꯒ ꯂꯩꯃꯟꯗꯅꯅꯦ, ꯅꯁꯥ ꯅꯍꯥꯅꯤꯁꯨ ꯂꯣꯏ ꯀꯥꯎꯔꯅꯤ꯫" ꯆꯪꯈꯣꯟꯕꯤꯗ ꯑꯣꯟꯁꯟꯗꯨꯅ, "ꯀꯥꯏꯗ, ꯀꯔꯤ ꯂꯝꯗ ꯆꯠꯅꯤꯡꯉꯤ ꯏꯆꯥꯕꯣ?" ꯆꯪꯈꯣꯟꯕꯤꯅ, "ꯏꯃꯥ, ꯗꯗꯥ, ꯑꯩ ꯇꯝꯌꯥꯊꯦꯟꯒꯤ ꯐꯥꯔꯝ ꯍꯥꯎꯁꯇꯨꯗ ꯃꯇꯝ ꯈꯔ ꯂꯩꯔꯨꯕ ꯄꯥꯝꯃꯤ꯫" ꯔꯥꯁꯤꯅ, "ꯆꯤꯡꯅꯨꯡꯗꯨꯗ ꯅꯠꯇꯦ, ꯂꯩꯕꯕꯨ ꯍꯩꯅꯒꯗ꯭ꯔꯅꯦ?" ꯌꯥꯏꯂꯥꯛꯄ ꯃꯔꯥꯜ ꯂꯩꯔꯨꯕ ꯃꯤꯠꯌꯦꯡ ꯑꯃꯗ, "ꯑꯗꯨ ꯅꯠꯇꯕ ꯃꯅꯤꯄꯨꯔ ꯋꯥꯡꯃꯗ ꯑꯣꯏꯔꯕꯁꯨ, ꯅꯠꯇ꯭ꯔꯒ ꯀꯟꯇ꯭ꯔꯤ ꯑꯇꯣꯞꯄꯗ ꯑꯣꯏꯔꯕꯁꯨ ꯆꯠꯅꯕ ꯇꯧꯁꯤ꯫ ꯃꯗꯨꯒꯤ ꯃꯐꯝꯗꯨꯗꯤ ꯅꯨꯡꯉꯥꯏꯕ ꯋꯥꯠꯀꯅꯤꯗ꯫" ꯆꯪꯈꯣꯟꯕꯤꯅ, "ꯑꯇꯣꯞꯄ ꯃꯐꯝꯗꯤ ꯆꯠꯅꯤꯡꯗꯦ꯫ ꯃꯐꯝꯗꯨꯗ ꯑꯩꯕꯨ ꯇꯣꯏꯅ ꯀꯧꯕꯗꯧꯅ ꯇꯧꯏ꯫ ꯆꯤꯡ ꯄꯥꯠ ꯇꯨꯔꯦꯜꯅ ꯑꯩꯒꯤ ꯃꯥꯏꯀꯩꯗꯕꯨ ꯉꯥꯏꯔꯝꯒꯗꯧ ꯈꯜꯂꯤ꯫ ꯗꯗꯥ, ꯑꯩꯅ ꯍꯥꯏꯖꯕꯁꯦ ꯑꯇꯩꯗꯤ ꯌꯥꯕꯤꯗ꯭ꯔꯕꯁꯨ ꯃꯁꯤꯃꯇꯪꯗꯤ ꯌꯥꯕꯤꯌꯨ꯫" ꯌꯥꯏꯂꯥꯛꯄ ꯆꯪꯈꯣꯟꯕꯤꯒꯤ ꯋꯥꯗꯨ ꯌꯩꯍꯠꯄ ꯉꯝꯗꯕꯒꯤ ꯅꯣꯛꯐꯦꯠ ꯇꯧꯔꯛꯏ, ꯌꯥꯔꯦ ꯍꯥꯏꯕꯒꯤ ꯃꯇꯥꯒꯨꯝ꯫ ꯃꯊꯪꯒꯤ ꯅꯨꯃꯤꯠꯅꯤ꯫ ꯌꯥꯏꯂꯥꯛꯄ ꯆꯪꯈꯣꯟꯕꯤ ꯇꯝꯌꯥꯊꯦꯜꯒꯤꯗꯃꯛ ꯊꯣꯛꯂꯛꯂꯤ꯫ ꯇꯝꯌꯥꯊꯦꯜ ꯌꯧꯕꯗ ꯅꯨꯃꯤꯠ ꯇꯥꯔꯤ꯫ ꯒꯥꯔꯤꯗꯨꯕꯨ ꯒꯦꯔꯦꯖꯇ ꯈꯥꯝꯂꯝꯗꯨꯅ ꯂꯒꯦꯖ ꯂꯧꯊꯔꯒ ꯌꯨꯝ ꯑꯗꯨꯗ ꯆꯪꯉꯛꯂꯤ꯫ ꯃꯐꯝꯁꯤꯗ ꯀꯤꯌꯥꯔꯇꯦꯀꯔꯁꯨ ꯊꯝꯗꯕ ꯀꯨꯏꯔꯤ, ꯆꯍꯤ 1 ꯍꯦꯜꯂꯛꯂꯤ꯫ ꯑꯗꯨꯕꯨ ꯌꯨꯝꯗꯨꯒꯤ ꯑꯀꯣꯏꯕ ꯑꯃꯗꯤ ꯏꯃꯨꯡꯗꯤ ꯁꯤꯠ ꯅꯥꯟꯗꯨꯅ ꯂꯩꯔꯝꯃꯤ꯫ ꯌꯥꯏꯂꯥꯛꯄꯅ ꯍꯥꯟꯅ ꯂꯥꯛꯅꯤꯅ ꯄꯥꯎ ꯄꯤꯗꯨꯅ ꯁꯤꯠ ꯁꯦꯡꯍꯟꯕ ꯑꯣꯏꯕꯅꯔ ꯈꯜꯂꯤ ꯆꯪꯈꯣꯟꯕꯤꯗꯤ꯫ ꯌꯥꯏꯂꯥꯛꯄꯒꯤ ꯌꯦꯡꯂꯤꯕ ꯃꯤꯠꯌꯦꯡꯅꯗꯤ ꯆꯤꯡꯅꯕ ꯅꯠꯇ꯭ꯔꯒ ꯋꯥꯍꯩ ꯈꯔ ꯍꯥꯏꯅꯤꯡꯕꯒꯨꯝꯅꯗꯤ ꯇꯧꯔꯤ꯫ ꯂꯝꯁꯥꯡ ꯂꯥꯛꯄꯒꯤ ꯋꯥꯕꯒ ꯑꯍꯤꯡ ꯑꯗꯨꯃꯗꯤ ꯃꯌꯨꯝꯗꯒꯤ ꯄꯨꯔꯛꯄ ꯆꯥꯅꯕ ꯈꯔꯁꯨ ꯆꯥꯔꯒ ꯑꯗꯨꯃꯛ ꯄꯣꯊꯥꯅꯈꯤꯔꯝꯃꯤ꯫ ꯑꯍꯤꯡ ꯅꯣꯡꯌꯥꯏꯒꯤ ꯃꯇꯝꯅꯤ꯫ ꯈꯨꯜꯒꯤ ꯁꯨꯛꯂꯕ ꯆꯤꯡꯗꯣ ꯑꯍꯤꯡꯒꯤ ꯃꯇꯝꯁꯤꯗꯤ ꯃꯈꯦ ꯂꯥꯡꯕꯒꯨꯝ ꯍꯦꯟꯅ ꯑꯀꯤꯕ ꯑꯃꯒꯤ ꯁꯛꯇꯝꯗ ꯂꯩꯔꯤ꯫ ꯈꯔ ꯇꯣꯡꯈꯠꯂꯒ ꯂꯩꯔꯤꯕ ꯌꯥꯒꯥꯗꯨꯗ ꯀꯔꯣꯝꯗꯒꯤꯅꯣ ꯈꯪꯗꯦ, ꯑꯁꯤꯕ ꯎꯆꯦꯛ ꯑꯃ ꯇꯥꯔꯛꯂꯤ꯫ ꯃꯊꯪꯒꯤ ꯅꯨꯃꯤꯠꯅꯤ꯫ ꯌꯥꯏꯂꯥꯛꯄ ꯇꯥꯝꯅ ꯎꯔꯤꯕ ꯆꯤꯡꯌꯥꯁꯤꯡꯕꯨ ꯕꯦꯜꯀꯣꯅꯤ ꯑꯗꯨꯗꯒꯤ ꯌꯦꯡꯂꯤ꯫ ꯆꯪꯈꯣꯟꯕꯤ ꯈꯣꯡꯊꯥꯡ ꯃꯈꯣꯜ ꯊꯣꯛꯍꯟꯗꯅ ꯂꯥꯛꯂꯒ ꯇꯨꯡꯂꯣꯝꯗꯒꯤ ꯀꯣꯟꯖꯔꯛꯂꯤ꯫ ꯌꯥꯏꯂꯥꯛꯄꯅ, "ꯃꯐꯝꯁꯤꯗꯤ ꯀꯨꯏꯅ ꯂꯩꯒꯨꯝꯁꯤꯀꯣ꯫ ꯑꯇꯣꯞꯄ ꯑꯃ ꯅꯪꯅ ꯆꯠꯅꯤꯡꯕ ꯑꯃꯁꯨ ꯍꯥꯏꯔꯛꯎ꯫ ꯁꯤꯗ 5 ꯗꯦꯖꯇꯒꯤ ꯍꯦꯟꯅ ꯂꯩꯕ ꯌꯥꯔꯣꯏ꯫" ꯆꯪꯈꯣꯟꯕꯤꯅ, "ꯃꯐꯝꯁꯦ ꯑꯩꯒ ꯃꯔꯤ ꯂꯩꯅꯕꯒꯨꯝ ꯐꯥꯎꯏ꯫ ꯁꯤꯗ ꯂꯥꯛꯇ꯭ꯔꯤꯉꯩꯒꯤ ꯃꯃꯥꯡꯗ ꯃꯐꯝꯁꯤꯅ ꯑꯩꯕꯨ ꯇꯣꯏꯅ ꯇꯣꯏꯅ ꯀꯧꯕꯒꯨꯝ ꯇꯧꯏ꯫ ꯑꯗꯨꯒ ꯂꯥꯛꯂꯕ ꯃꯇꯨꯡ ꯁꯤꯗꯅ ꯏꯁꯥꯁꯦ ꯀꯔꯤꯅꯣ ꯈꯪꯗꯕ ꯂꯥꯡꯇꯛꯅꯕ ꯄꯥꯈꯣꯡ ꯆꯜꯂꯛꯄꯒꯨꯝ꯫" ꯌꯥꯏꯂꯥꯛꯄꯅ, "ꯅꯪꯅ ꯍꯦꯟꯖꯤꯟꯅ ꯈꯟꯖꯤꯟꯕꯒꯤ ꯑꯣꯏꯔꯝꯕꯁꯨ ꯌꯥꯏꯗ꯫" ꯀꯣꯜ ꯔꯤꯡ ꯂꯥꯛꯄꯒꯤ ꯃꯈꯣꯜꯗꯨꯅ ꯆꯪꯈꯣꯟꯕꯤꯕꯨ ꯃꯅꯨꯡꯗ ꯆꯪꯈ꯭ꯔꯣ ꯍꯥꯏꯕꯒꯤ ꯏꯪꯒꯤꯠ ꯇꯧꯔꯛꯄꯗꯒꯤ ꯆꯪꯈꯣꯟꯕꯤꯗꯤ ꯀꯔꯤꯁꯨ ꯍꯥꯏꯔꯝꯗꯅ ꯆꯪꯈ꯭ꯔꯦ꯫ ꯌꯥꯏꯂꯥꯛꯄꯁꯨ ꯂꯥꯛꯂꯤꯕ ꯀꯣꯜꯗꯨꯕꯨ ꯄꯥꯏꯈꯠꯇꯨꯅ ꯋꯥꯔꯤ ꯁꯥꯟꯅꯍꯧꯔꯤ꯫ ꯑꯍꯤꯡ ꯊꯦꯡꯂꯕ ꯃꯇꯝꯅꯤ꯫ ꯆꯪꯈꯣꯟꯕꯤ ꯎꯃꯪ ꯑꯗꯨꯗ ꯀꯅꯥꯒꯨꯝꯕ ꯑꯃꯅ ꯇꯥꯟꯅꯔꯛꯄꯒꯤ ꯃꯑꯣꯡꯗ ꯃꯥꯏꯀꯩ ꯈꯪꯗꯅ ꯀꯣꯏꯆꯦꯟ ꯆꯦꯜꯂꯤ ꯆꯪꯈꯣꯟꯕꯤꯗꯨ꯫ ꯑꯁꯨꯝ ꯑꯁꯨꯝ ꯆꯦꯜꯂꯛꯄꯗ ꯆꯥꯎꯔꯕ ꯎꯖꯥꯎ ꯑꯃꯒꯤ ꯃꯈꯣꯡꯗ ꯁꯣꯔ ꯃꯄꯤ ꯍꯣꯟꯗꯨꯅ ꯑꯀꯤꯕ ꯃꯤꯠꯌꯦꯡ ꯑꯃꯗ ꯀꯣꯏꯔꯩ ꯂꯩꯗꯨꯅ ꯌꯦꯡꯂꯤ꯫ ꯅꯥꯁꯣꯜ ꯄꯤꯛꯅ, "ꯆꯪꯈꯣꯟꯕꯤ, ꯆꯪꯈꯣꯟꯕꯤ!" ꯀꯧꯔꯛꯂꯤꯕ ꯈꯣꯟꯖꯦꯜꯗꯨꯒꯤ ꯃꯥꯏꯀꯩ ꯌꯦꯡꯂꯨꯕꯗ ꯂꯥꯞꯇꯛꯅ ꯅꯨꯄꯤꯒꯤ ꯁꯕꯥꯟ ꯃꯥꯟꯕ ꯑꯃ ꯂꯦꯞꯇꯨꯅ ꯃꯥꯕꯨ ꯇꯣꯏꯅ ꯀꯧꯔꯤꯕꯗꯨ ꯎꯔꯤ꯫ ꯈꯪꯅꯤꯡꯕꯅ ꯍꯦꯟꯕꯅ ꯑꯀꯤꯕ ꯌꯥꯎꯗ ꯇꯞꯅ ꯇꯞꯅ ꯅꯨꯄꯤꯗꯨꯒꯤ ꯃꯅꯥꯛꯇ ꯆꯪꯁꯤꯟꯕ ꯍꯧꯏ꯫ ꯌꯥꯏꯂꯥꯛꯄꯅ, "ꯑꯕꯦꯝ, ꯑꯕꯦꯝ!" ꯃꯁꯥꯗꯨ ꯄꯥꯏꯗꯨꯅ ꯒ꯭ꯌꯥꯟ ꯂꯥꯛꯅꯕ ꯂꯥꯛꯅꯔꯤ꯫ ꯆꯪꯈꯣꯟꯕꯤ ꯃꯃꯤꯠ ꯄꯥꯡꯂꯛꯄꯗ ꯒꯦꯠ ꯃꯌꯥ ꯌꯧꯗꯨꯅ ꯂꯩꯔꯝꯃꯤ꯫ ꯆꯪꯈꯣꯟꯕꯤꯅ, "ꯑꯩꯗꯤ ꯁꯤꯗ ꯃꯇꯧ ꯀꯔꯝꯅ?" ꯌꯥꯏꯂꯥꯛꯄꯅ, "ꯆꯪꯁꯤꯜꯂꯛꯎ, ꯑꯗꯨꯗꯤ ꯈꯟꯖꯤꯜꯂꯨꯔꯅꯨ, ꯁ꯭ꯂꯤꯞ ꯋꯥꯀꯤꯡꯅꯤꯅꯦ꯫" ꯁꯤ ꯍꯥꯏꯗꯨꯅ ꯆꯪꯈꯣꯟꯕꯤꯕꯨ ꯊꯥꯡꯒꯠꯄꯤꯗꯨꯅ ꯄꯨꯁꯤꯜꯂꯛꯂꯒ ꯐꯃꯨꯡꯗ ꯍꯤꯞꯍꯜꯂꯤ꯫ ꯌꯥꯏꯂꯥꯛꯄꯅ, "ꯁ꯭ꯂꯤꯞ ꯋꯥꯀꯤꯡ ꯆꯠꯄꯁꯦ ꯍꯥꯟꯅ ꯌꯨꯝꯗꯒꯤꯁꯨ ꯇꯧꯔꯛꯄ꯭ꯔꯣ?" ꯆꯪꯈꯣꯟꯕꯤꯅ, "ꯇꯧꯔꯛꯇꯦ, ꯉꯁꯤꯅ ꯑꯍꯥꯟꯕꯅꯤ꯫ ꯑꯩ ꯒꯨꯂꯤ ꯆꯥꯗ꯭ꯔꯤ, ꯒꯨꯂꯤ ꯆꯥꯒꯦ ꯀꯥꯏꯅꯣ? ꯑꯩꯅ ꯅꯅꯥꯛꯇ ꯂꯩꯔꯕꯁꯤ ꯐꯥꯎꯕ ꯇꯨꯝꯅꯕ ꯒꯨꯂꯤꯁꯦ ꯑꯗꯨꯝ ꯆꯥꯈꯤꯗꯣꯏꯔꯣ? ꯁꯤ ꯇꯨꯝꯊꯕ ꯌꯥꯕ꯭ꯔꯥ ꯌꯦꯡꯉꯨ꯫ ꯑꯩ ꯅꯅꯥꯛꯇ ꯂꯩꯈꯤ꯫" ꯆꯪꯈꯣꯟꯕꯤꯅ, "ꯑꯩꯅ ꯗꯗꯥꯗꯒꯤ ꯗꯔꯀꯥꯔ ꯌꯥꯝ ꯑꯣꯏꯈꯤꯕ ꯃꯇꯝꯗꯨꯗꯗꯤ ꯑꯩꯕꯨ ꯂꯥꯞꯅ ꯊꯝꯈꯤ꯫ ꯍꯧꯖꯤꯛꯇꯤ ꯒꯨꯂꯤꯗꯣ ꯌꯥꯎꯗ꯭ꯔꯕꯗꯤ ꯑꯩ ꯇꯨꯝꯕ ꯉꯝꯗ꯭ꯔꯤ꯫ ꯇꯨꯝꯊꯔꯕꯁꯨ ꯃꯄꯨꯡ ꯐꯥꯗ꯭ꯔꯤꯉꯩꯗ ꯃꯤꯀꯞ ꯍꯦꯛꯇ ꯊꯣꯛꯂꯛꯏ꯫ ꯃꯤꯅꯤꯠ 5 ꯐꯥꯅ ꯇꯨꯝꯃꯨ ꯍꯥꯏꯕ ꯌꯥꯗꯦ꯫ ꯃꯄꯤ ꯏꯔꯥ ꯆꯦꯜꯂꯗꯨꯅ ꯉꯥꯡꯂꯛꯂꯤꯕ ꯋꯥꯍꯩꯗꯨ ꯇꯥꯕꯗ ꯌꯥꯏ ꯂꯥꯛꯄꯁꯨ ꯅꯤꯡꯉꯝꯗꯕ ꯐꯥꯎꯖꯔꯤ꯫ ꯃꯊꯃꯣꯏꯗꯁꯨ ꯃꯊꯟꯇ ꯍꯥꯏꯖꯔꯤ, "ꯑꯁꯨꯛ ꯌꯥꯝꯅ ꯆꯝꯖꯕ, ꯊꯃꯣꯏ ꯁꯦꯡꯖꯕꯤ ꯃꯍꯥꯛꯀꯤ ꯃꯐꯝꯗ ꯑꯩꯅ ꯇꯧꯕꯤꯔꯤꯕꯁꯤꯕꯨ ꯀꯔꯤꯅꯣ? ꯋꯥꯔꯤ ꯄꯨꯝꯕ ꯍꯥꯏꯗꯣꯛꯀꯦ ꯈꯜꯂꯕꯁꯨ ꯅꯪꯅ ꯑꯩꯉꯣꯟꯗꯒꯤ ꯂꯥꯞꯅ ꯆꯠꯈꯤꯒꯗ꯭ꯔꯥ ꯈꯟꯕꯗ ꯐꯣꯡꯗꯣꯛꯄꯁꯨ ꯉꯝꯗ꯭ꯔꯤ꯫ ꯇꯁꯦꯡꯅ ꯑꯩ ꯁꯣꯏꯈ꯭ꯔꯦ꯫ ꯑꯕꯦꯝ, ꯑꯩ ꯁꯣꯏꯈ꯭ꯔꯦ꯫ ꯑꯩꯕꯨ ꯉꯥꯛꯎꯀꯣ꯫ ꯑꯗꯨꯕꯨ ꯅꯪꯗꯤ ꯏꯅꯥꯛꯇꯒꯤ ꯆꯠꯈꯤꯅꯨ꯫" ꯇꯥꯔꯛꯂꯤꯕ ꯄꯤꯔꯥꯡꯗꯨꯕꯨ ꯆꯪꯈꯣꯟꯕꯤꯅ ꯇꯩꯊꯣꯛꯄꯤꯗꯨꯅ, "ꯀꯩꯒꯤ ꯀꯞꯄꯤꯅꯣ ꯗꯗꯥ? ꯒꯨꯂꯤꯗꯨ ꯆꯥꯔꯨꯔꯅꯨꯁꯦ, ꯇꯨꯝꯊꯅꯕ ꯇꯧꯔꯣ꯫ ꯑꯩꯒꯤ ꯅꯨꯡꯁꯤꯕꯁꯤꯅ ꯅꯪꯒꯤ ꯇꯨꯝꯊꯅꯕꯒꯤ ꯒꯨꯂꯤ ꯑꯣꯏꯍꯜꯂꯁꯤ꯫ ꯑꯩ ꯇꯁꯦꯡꯅ ꯁꯣꯏꯈ꯭ꯔꯦ꯫ ꯒꯨꯂꯤ ꯆꯥꯔꯅꯨꯀꯣ ꯑꯕꯦꯝ꯫" ꯆꯪꯈꯣꯟꯕꯤ ꯅꯣꯛꯐꯦꯠ ꯇꯧꯅ ꯃꯃꯤꯠ ꯎꯏꯁꯟꯈꯤ꯫ ꯌꯥꯏ ꯂꯥꯛꯄꯁꯨ ꯉꯥꯏꯍꯥꯛ ꯌꯦꯡꯂꯝꯂꯕ ꯃꯇꯨꯡꯗ ꯆꯪꯈꯣꯟꯕꯤ ꯇꯨꯝꯊꯈ꯭ꯔꯦ ꯈꯟꯗꯨꯅ ꯃꯥꯁꯨ ꯇꯨꯝꯊꯈꯤ꯫ ꯃꯤꯡꯁꯦꯜꯗꯨꯗ ꯇꯥꯔꯤꯕ ꯃꯃꯤ ꯑꯗꯨꯅꯗꯤ ꯆꯪꯈꯣꯟꯕꯤꯕꯨ ꯁꯥꯎꯅ ꯌꯦꯡꯂꯤ꯫ ꯌꯥꯏ ꯂꯥꯛꯄ ꯇꯨꯝꯂꯤꯕꯗꯨ ꯎꯕꯗ ꯃꯃꯤ ꯑꯗꯨꯅ ꯍꯔꯥꯎꯕꯒꯤ ꯃꯇꯧꯒꯨꯝ ꯈꯣꯟꯖꯦꯜ ꯊꯣꯛꯅ ꯑꯌꯥꯛꯄ ꯈꯣꯟꯖꯦꯜꯗ ꯅꯣꯛꯂꯛꯂꯤ꯫ ꯇꯨꯝꯊꯕ ꯌꯥꯗ꯭ꯔꯕꯗ ꯃꯍꯥꯛꯇꯤ ꯈꯣꯟꯖꯦꯜ ꯑꯃ ꯇꯥꯈꯤꯕꯗꯨꯅ ꯃꯤꯀꯞ ꯑꯃꯨꯛ ꯊꯣꯔꯛꯂꯤ꯫ ꯌꯥꯏ ꯂꯥꯛꯄꯔꯣꯝꯗ ꯌꯦꯡꯂꯨꯕꯗ ꯅꯤꯡꯉꯥꯏꯗꯅ ꯇꯨꯝꯂꯝꯕꯗꯨ ꯎꯕꯗ ꯍꯧꯗꯣꯛꯂꯔꯣꯏ ꯈꯟꯗꯨꯅ ꯐꯃꯨꯡꯗꯒꯤ ꯀꯨꯝꯊꯔꯛꯂꯤ꯫ ꯌꯥꯏ ꯂꯥꯛꯄꯅ ꯂꯣꯠꯁꯤꯟꯈꯤꯕ ꯒꯨꯂꯤꯗꯣ ꯀꯣꯏꯊꯤ ꯊꯤꯔꯤ꯫ ꯗ꯭ꯔꯣꯋꯔ ꯃꯅꯨꯡ ꯑꯗꯨꯗ ꯌꯦꯡꯂꯨꯕꯗ ꯌꯥꯎꯗꯨꯅ ꯂꯩꯔꯝꯂꯤ꯫ ꯒꯨꯂꯤꯗꯨ ꯄꯨꯔꯛꯇꯨꯅ ꯇꯦꯕꯜ ꯃꯅꯥꯛꯇ ꯂꯥꯛꯂꯤ꯫ ꯆꯪꯈꯣꯟꯕꯤ ꯏꯁꯤꯡ ꯕꯣꯇꯜ ꯄꯥꯏꯒꯦ ꯇꯧꯔꯝꯕꯗꯨ ꯈꯣꯟꯖꯦꯜꯗꯨ ꯇꯥꯔꯛꯄꯗꯒꯤ ꯊꯣꯡꯅꯥꯎꯔꯣꯝꯗ ꯌꯦꯡꯊꯣꯔꯛꯏ꯫ ꯀꯅꯥꯁꯨ ꯂꯩꯇ꯭ꯔꯕꯗ ꯒꯨꯂꯤꯗꯨ ꯆꯥꯗꯨꯅ ꯐꯃꯨꯡꯗ ꯂꯥꯛꯇꯨꯅ ꯍꯤꯞꯊꯩ꯫ ꯍꯦꯛ ꯍꯤꯞꯊꯕꯒ ꯃꯃꯤꯠ ꯃꯄꯥꯗ ꯈꯣꯡ ꯑꯃ ꯇꯥꯔꯛꯂꯤ꯫ ꯃꯊꯛꯂꯣꯝꯗ ꯌꯦꯡꯈꯠꯂꯨꯕ ꯃꯇꯝꯗꯗꯤ ꯎꯔꯤ, ꯁꯤꯂꯤꯡ ꯐꯦꯟꯗꯨꯗ ꯁꯛꯐꯝ ꯀꯥꯏꯔꯕꯤ ꯅꯨꯄꯤ ꯑꯃ ꯌꯥꯟꯗꯨꯅ ꯂꯩꯔꯤꯕꯗꯨ꯫ ꯃꯗꯨ ꯎꯕꯗ ꯇꯤꯈꯠꯇꯅ ꯂꯥꯎꯔꯛꯏ꯫ ꯌꯥꯏ ꯂꯥꯛꯄꯁꯨ ꯈꯪꯅ ꯍꯧꯒꯠꯂꯛꯇꯨꯅ, "ꯀꯩꯗꯧꯔꯦ ꯍꯥ? ꯀꯩꯗꯧꯔꯒꯦ?" "ꯗꯗꯥ, ꯁꯤꯗ ꯅꯨꯄꯤ ꯑꯃ, ꯅꯨꯄꯤ ꯑꯃ!" "ꯀꯩꯁꯨ ꯇꯧꯔꯣꯏꯁꯦ, ꯀꯅꯥꯝ ꯂꯩꯇꯦ꯫" ꯁꯤ ꯍꯥꯏꯔꯒ ꯏꯁꯤꯡꯗꯨ ꯂꯧꯔꯨꯔꯒ ꯄꯤꯊꯛꯂꯤ꯫ "ꯅꯨꯄꯤ ꯑꯃ ꯀꯩꯗꯧꯔꯒꯦ?" "ꯅꯨꯄꯤ ꯑꯃ ꯁꯤꯂꯤꯡ ꯐꯦꯟꯁꯤꯗ꯫" ꯅꯨꯄꯤ ꯃꯥꯒꯤ ꯄꯥꯈꯠꯆꯕ ꯃꯇꯧ ꯎꯕꯗ, "ꯌꯥꯔꯦꯁꯦ, ꯋꯥꯈꯜꯅꯅꯤ, ꯇꯨꯝꯕ ꯌꯥꯗꯕꯗꯨꯗ ꯃꯤꯠꯇ ꯄꯪꯎꯗ ꯎꯕ ꯑꯣꯏꯔꯝꯒꯅꯤ꯫ ꯇꯨꯝꯊꯔꯣꯁꯤ꯫ ꯑꯩ ꯅꯣꯡꯉꯥꯟꯗ꯭ꯔꯤ ꯐꯥꯎꯕ ꯁꯪꯂꯒꯦ꯫" ꯑꯁꯨꯝꯅ ꯅꯨꯃꯤꯠ ꯑꯗꯨꯃꯗꯤ ꯍꯧꯈ꯭ꯔꯦ꯫ ꯃꯊꯪꯒꯤ ꯅꯨꯃꯤꯠꯀꯤ ꯅꯨꯡꯊꯤꯜꯒꯤ ꯃꯇꯝꯅꯤ꯫ ꯌꯥꯏ ꯂꯥꯛꯄ ꯊꯕꯛ ꯆꯠꯊꯣꯛꯈꯤꯕꯗ ꯁꯪꯈꯣꯟꯕꯤꯅ ꯃꯊꯟꯇ ꯂꯩꯕ ꯇꯥꯟꯖꯥꯗꯨꯗ ꯃꯃꯥꯡꯊꯛꯇ ꯌꯨꯝ ꯑꯗꯨꯕꯨ ꯊꯋꯥꯏ ꯆꯥꯛꯅ ꯌꯦꯡꯖꯈꯤꯕ ꯑꯍꯜ ꯑꯣꯏꯔꯕ ꯅꯤꯄꯥꯗꯨ ꯂꯥꯛꯇꯨꯅ ꯁꯪꯈꯣꯟꯕꯤꯕꯨ ꯀꯧꯔꯤ꯫ ꯆꯥꯛꯈꯨꯝꯗ ꯂꯩꯔꯝꯕ ꯁꯪꯈꯣꯟꯕꯤꯁꯨ ꯇꯥꯔꯗꯨꯅ ꯃꯄꯥꯜꯗ ꯊꯣꯛꯂꯛꯇꯨꯅ ꯑꯍꯜꯗꯨꯒ ꯋꯥꯔꯤ ꯁꯥꯟꯅꯔꯤ꯫ "ꯄꯥꯕꯨꯡ, ꯀꯩ ꯂꯩꯔꯒꯦ?" "ꯏꯕꯦꯝꯃ, ꯏꯄꯥꯁꯦ ꯆꯥꯛ ꯆꯥꯔꯛꯇꯕ ꯅꯨꯃꯤꯠ ꯍꯨꯝꯅꯤ ꯃꯔꯤꯅꯤ ꯁꯨꯔꯦ꯫ ꯌꯥꯔꯒꯗꯤ ꯆꯥꯛ ꯑꯃꯨꯛꯇꯪ ꯄꯤꯖꯕꯤꯌꯨꯕ꯫" ꯑꯍꯜꯗꯨꯒꯤ ꯐꯤꯕꯝꯗꯨ ꯎꯕꯗ ꯅꯨꯡꯉꯥꯏꯇ꯭ꯔꯗꯨꯅ ꯏꯃꯨꯡꯗ ꯀꯧꯁꯜꯂꯤ꯫ ꯍꯦꯛ ꯆꯪꯂꯛꯄꯒ ꯏꯃꯨꯡꯒꯤ ꯑꯀꯣꯏꯕꯗꯨ ꯀꯣꯏꯔꯩ ꯂꯩꯗꯨꯅ ꯅꯤꯡꯉꯝꯗꯕ ꯃꯤꯠꯌꯦꯡ ꯑꯃꯗ ꯌꯦꯡꯂꯤ꯫ ꯀꯃꯟ ꯔꯨꯝꯗ ꯄꯨꯁꯤꯜꯂꯛꯇꯨꯅ ꯐꯝꯍꯜꯂꯤ꯫ ꯁꯪꯈꯣꯟꯕꯤꯁꯨ ꯀꯤꯆꯟꯗ ꯆꯥꯛ ꯂꯧꯕ ꯆꯪꯈꯤ꯫ ꯀꯃꯟ ꯔꯨꯝ ꯑꯗꯨꯗ ꯆꯥꯎꯅ ꯁꯪꯈꯣꯟꯕꯤ ꯑꯃꯗꯤ ꯌꯥꯏ ꯂꯥꯛꯄꯒꯤ ꯐꯣꯇꯣ ꯊꯦꯠꯂꯤꯕꯗꯨ ꯎꯕꯗ ꯁꯥꯎꯅ ꯃꯃꯤꯠ ꯈꯥꯅ ꯌꯦꯡꯉꯛꯏ꯫ ꯃꯌꯥ ꯀ꯭ꯔꯛ ꯀ꯭ꯔꯛ ꯆꯤꯛꯇꯨꯅ, "ꯃꯤ ꯑꯃꯒꯤ ꯄꯨꯟꯁꯤꯕꯨ ꯅꯪꯅ ꯃꯥꯡꯍꯜꯂꯒ ꯅꯪꯅ ꯅꯨꯡꯉꯥꯏꯅ ꯂꯩꯕ ꯐꯩ꯫ ꯀꯌꯥꯝ ꯀꯨꯏꯅꯕꯨ ꯅꯨꯡꯉꯥꯏꯅ ꯂꯩꯕ ꯉꯝꯒꯅꯤ ꯌꯦꯡꯒꯦ꯫" ꯁꯪꯈꯣꯟꯕꯤꯅ ꯆꯥꯛꯇꯣ ꯄꯨꯔꯛꯇꯨꯅ ꯑꯍꯜꯗꯨꯒꯤ ꯃꯕꯨꯛ ꯄꯦꯟꯅꯕ ꯁꯦꯕꯥ ꯇꯧꯕꯤꯔꯤ꯫ ꯆꯥꯛ ꯇꯣꯛꯂꯕ ꯃꯇꯨꯡ ꯑꯍꯜꯗꯨꯅ ꯌꯥꯝ ꯅꯨꯡꯉꯥꯏꯇꯅ ꯍꯧꯈ꯭ꯔꯕ ꯋꯥꯔꯤ ꯈꯔ ꯂꯤꯔꯛꯂꯤ꯫ "ꯏꯕꯦꯝꯃ, ꯍꯥꯟꯅ ꯌꯨꯝꯁꯦ ꯁꯦꯟꯅꯅꯕ ꯏꯕꯨꯡꯉꯣꯅ ꯌꯨꯝꯁꯤꯗ ꯑꯩꯒꯤ ꯏꯆꯥꯅꯨꯄꯤ ꯂꯩꯍꯟꯈꯤ꯫ ꯍꯧꯖꯤꯛꯇꯤ ꯏꯆꯥꯁꯨ ꯂꯩꯈꯤꯗ꯭ꯔꯦ꯫ ꯑꯩꯒꯤ ꯏꯆꯥ ꯂꯩꯇ꯭ꯔꯕꯅꯤꯅ ꯌꯨꯝꯁꯤꯗ ꯃꯈꯥ ꯇꯥꯅ ꯂꯩꯕ ꯄꯥꯝꯗꯕꯗꯒꯤ ꯌꯨꯝꯁꯤ ꯊꯥꯗꯣꯛꯇꯨꯅ ꯆꯠꯂꯤ꯫ ꯑꯩꯅ ꯌꯨꯝꯁꯤꯗ ꯆꯪꯂꯛꯄꯗ ꯏꯆꯥꯕꯨ ꯅꯤꯡꯁꯤꯡꯒꯅꯨ ꯍꯥꯏꯕ ꯉꯝꯗ꯭ꯔꯦ꯫ ꯌꯥꯔꯒꯗꯤ ꯏꯆꯥꯒꯤ ꯀꯥ ꯍꯥꯟꯅ ꯑꯣꯏꯔꯝꯕ ꯃꯐꯝꯗꯨꯗ ꯆꯪꯖꯕ ꯌꯥꯒꯗ꯭ꯔꯥ?" ꯆꯪꯈꯣꯟꯕꯤ ꯑꯍꯜꯗꯨꯒꯤ ꯋꯥꯗꯨꯗ ꯈꯔꯗꯤ ꯅꯨꯡꯉꯥꯏꯇꯕ ꯄꯣꯛꯂꯝꯃꯤ꯫ ꯑꯗꯨꯕꯨ ꯌꯨꯝꯁꯤꯒꯤ ꯂꯝꯁꯤꯒꯤ ꯃꯇꯥꯡꯗ ꯃꯄꯨꯔꯣꯏꯕꯅ ꯀꯔꯤꯁꯨ ꯍꯥꯏꯗꯕꯅ ꯃꯐꯝꯁꯤꯒꯤ ꯋꯥꯔꯤ ꯑꯃꯠꯇꯗꯤ ꯈꯪꯂꯝꯗꯦ꯫ ꯃꯆꯥ ꯀꯥꯏꯅꯔꯕ ꯃꯄꯥꯗꯨꯒꯤ ꯅꯨꯡꯉꯥꯏꯇꯕ ꯃꯑꯣꯡꯗꯨ ꯎꯕꯗ, "ꯑꯕꯨꯡ, ꯏꯃꯥꯟꯅꯕꯤ ꯑꯗꯨꯅ ꯍꯥꯟꯅ ꯂꯩꯔꯝꯕ ꯔꯨꯝꯗꯤ ꯀꯔꯝꯕꯅꯣ ꯍꯥꯏꯕ ꯑꯩꯗꯤ ꯈꯪꯖꯗ꯭ꯔꯦ꯫ ꯑꯗꯨꯕꯨ ꯄꯥꯕꯨꯡꯅ ꯍꯦꯛꯇ ꯆꯪꯕꯤꯗꯨꯅ ꯌꯦꯡꯉꯨꯕꯗꯤ ꯑꯀꯥꯏꯕ ꯀꯔꯤꯁꯨ ꯂꯩꯇꯦ꯫ ꯑꯍꯜꯗꯨꯁꯨ ꯍꯔꯥꯎꯅ ꯊꯥꯔꯠ ꯐ꯭ꯂꯣꯔ ꯇꯝꯅ ꯀꯥꯈꯠꯈꯤ꯫ ꯑꯉꯥꯎꯕ ꯑꯃꯒꯤ ꯃꯇꯧꯒꯨꯝꯕꯅꯤ ꯑꯍꯜꯗꯨꯅ ꯇꯧꯔꯤꯕꯗꯨ꯫ ꯁꯪꯈꯣꯟꯕꯤꯁꯨ ꯑꯍꯜ ꯑꯗꯨꯒꯤ ꯃꯇꯨꯡ ꯏꯟꯅꯔꯛꯂꯤ꯫ ꯊꯥꯔꯠ ꯐ꯭ꯂꯣꯔꯒꯤ ꯔꯨꯝ ꯑꯅꯤꯁꯨꯕꯒꯤ ꯊꯣꯡꯗꯨ ꯍꯥꯡꯗꯨꯅ ꯆꯪꯉꯛꯏ꯫ ꯀꯥꯗꯨꯒꯤ ꯑꯀꯣꯏꯕꯗꯨ ꯑꯃꯨꯛꯇꯪ ꯂꯩꯗꯨꯅ ꯌꯦꯡꯂꯒ ꯍꯤꯛ ꯍꯤꯛ ꯂꯥꯎꯅ ꯀꯞꯂꯛꯂꯤ꯫ "ꯏꯄꯥꯅ ꯁꯣꯏꯔꯨꯕꯒꯤ ꯏꯆꯥꯒꯤ ꯄꯨꯟꯁꯤ ꯃꯥꯡꯕꯅꯤ꯫ ꯏꯄꯥ ꯂꯥꯟꯈ꯭ꯔꯦ ꯆꯥꯊꯣꯏ, ꯏꯄꯥ ꯂꯥꯟꯈ꯭ꯔꯦ꯫ ꯁꯥꯗꯥꯟꯕꯅ ꯊꯥꯛꯄ ꯂꯥꯡꯗ ꯏꯄꯥꯅ ꯊꯨꯗꯨꯅ ꯅꯧꯖꯔꯤꯕꯤ ꯏꯆꯥꯒꯤ ꯄꯨꯟꯁꯤ ꯂꯃꯈꯥꯡꯗ ꯂꯣꯝꯍꯟꯈ꯭ꯔꯦ꯫ ꯃꯆꯥꯕꯨ ꯁꯦꯟꯅꯕ ꯉꯝꯗꯕ ꯈ꯭ꯋꯥꯏꯗꯒꯤ ꯐꯠꯇꯕ ꯃꯄꯥꯅꯦ ꯑꯩꯍꯥꯛꯁꯦ꯫" ꯑꯍꯜꯗꯨꯅ ꯀꯞꯂꯤꯕꯗꯨ ꯊꯣꯡꯖꯤꯜꯗꯒꯤ ꯁꯪꯈꯣꯟꯕꯤꯅ ꯌꯦꯡꯗꯨꯅ ꯂꯩꯔꯤ꯫ ꯃꯔꯝꯁꯨ ꯍꯪꯈꯤꯗꯦ꯫ ꯀꯞꯂꯤꯕ ꯑꯍꯜ ꯑꯣꯏꯔꯕ ꯃꯍꯥꯛꯄꯨꯁꯨ ꯊꯦꯝꯖꯤꯟꯕꯤꯔꯝꯗꯦ꯫ ꯉꯥꯏꯍꯥꯛꯀꯤ ꯃꯇꯨꯡ ꯑꯍꯜꯗꯨꯅ ꯆꯠꯂꯝꯗꯥꯏꯗ ꯁꯪꯈꯣꯟꯕꯤꯗ ꯃꯈꯨꯠ ꯂꯣꯟꯅꯅ, "ꯏꯕꯦꯝꯃ, ꯑꯩꯅ ꯁꯦꯠꯄ ꯌꯥꯕ ꯐꯤꯔꯣꯜ ꯂꯩꯔꯒꯗꯤ ꯑꯃ ꯑꯅꯤꯇ ꯄꯤꯕꯤꯌꯨꯕ꯫" ꯄꯨꯛꯆꯦꯜ ꯆꯥꯎꯕꯤ ꯑꯃꯒꯨꯝ ꯑꯍꯜꯗꯨꯅ ꯍꯥꯏꯕ ꯌꯥꯗꯨꯅ ꯕ꯭ꯂꯥꯡꯀꯦꯠ ꯑꯃꯒ ꯌꯥꯏ ꯂꯥꯛꯄꯒꯤ ꯐꯨꯔꯤꯠ ꯖꯦꯀꯦꯠꯀ ꯄꯩꯁꯥ ꯈꯔꯒ ꯄꯤꯕꯤꯔꯝꯃꯤ꯫ ꯑꯍꯜꯗꯨꯁꯨ ꯍꯔꯥꯎꯅ ꯆꯠꯈꯤ꯫ ꯁꯪꯈꯣꯟꯕꯤ ꯃꯥꯁꯨ ꯀꯅꯥꯁꯨ ꯂꯩꯖꯗ꯭ꯔꯕ ꯃꯤꯑꯣꯏ ꯑꯃꯒꯤ ꯃꯇꯦꯡ ꯈꯔꯗ ꯑꯣꯏꯔꯕꯁꯨ ꯄꯥꯡꯕ ꯉꯝꯃꯤ ꯈꯟꯖꯗꯨꯅ ꯍꯔꯥꯎꯅ ꯂꯩꯖꯔꯤ꯫ ꯑꯗꯨꯕꯨ ꯃꯁꯤꯅ ꯀꯌꯥꯝ ꯌꯥꯝꯅ ꯈꯨꯗꯣꯡꯊꯤꯕ ꯅꯪꯂꯛꯀꯗꯧꯔꯤ, ꯇꯨꯡꯗ ꯀꯔꯤ ꯂꯥꯛꯀꯗꯧꯔꯤ, ꯀꯅꯥꯅ ꯈꯪꯕ ꯉꯝꯒꯅꯤ? ꯑꯍꯜꯗꯨꯅ ꯆꯠꯈ꯭ꯔꯕ ꯃꯇꯨꯡ ꯁꯪꯈꯣꯟꯕꯤ ꯌꯥꯏ ꯂꯥꯛꯄꯕꯨ ꯉꯥꯏꯕ ꯂꯥꯡꯇꯛꯅꯅ ꯉꯥꯏꯖꯔꯝꯃꯤ꯫ ꯅꯨꯃꯤꯗꯥꯡꯒꯤ ꯇꯨꯝꯂꯝꯗꯥꯏ ꯃꯇꯝꯅꯤ꯫ ꯁꯪꯈꯣꯟꯕꯤ ꯇꯞꯅ ꯌꯥꯏ ꯂꯥꯛꯄꯗ ꯋꯥꯍꯪ ꯍꯪꯕ ꯍꯧꯔꯛꯂꯤ꯫ "ꯌꯨꯝꯁꯤꯗ ꯍꯥꯟꯅ ꯀꯤꯌꯥꯔꯇꯦꯀꯔ ꯊꯝꯂꯝꯕ꯭ꯔꯣ, ꯗꯗꯥ?" ꯂꯦꯞꯇꯣꯞꯇ ꯊꯕꯛ ꯁꯨꯗꯨꯅ ꯂꯩꯔꯝꯕ ꯌꯥꯏ ꯂꯥꯛꯄ ꯌꯨꯝꯁꯤꯒꯤ ꯃꯇꯥꯡꯗ ꯍꯪꯂꯛꯄꯗꯣ ꯊꯕꯛꯇꯨ ꯂꯦꯞꯇꯨꯅ ꯁꯪꯈꯣꯟꯕꯤꯗ ꯃꯨꯟꯅ ꯌꯦꯡꯉꯛꯏ꯫ ꯁꯪꯈꯣꯟꯕꯤꯅ, "ꯊꯝꯃꯝꯕ꯭ꯔꯣꯕ? ꯉꯁꯥꯏ ꯑꯍꯜ ꯑꯃ ꯂꯥꯛꯂꯝꯃꯤ꯫" ꯂꯦꯞꯇꯣꯞꯇꯣ ꯈꯨꯝꯖꯤꯜꯂꯒ ꯅꯥꯀꯜꯗ ꯊꯝꯈꯤ꯫ "ꯀꯅꯥ ꯂꯥꯛꯑꯝꯃꯤꯕ? ꯀꯅꯥꯅꯤ ꯍꯥꯏꯒꯦ?" "ꯀꯩꯅꯣ ꯑꯗꯨꯛ ꯌꯥꯝꯅ ꯄꯥꯈꯠꯂꯤꯗꯨꯅ?" "ꯄꯥꯈꯠꯄꯒꯤ ꯋꯥ ꯅꯠꯇꯦꯅꯦ꯫ ꯍꯣꯏ, ꯑꯍꯜ ꯑꯃ ꯊꯝꯂꯝꯃꯤ꯫" "ꯑꯍꯜ ꯈꯛꯇꯔꯥ?" "ꯑꯕꯦꯝ, ꯑꯩꯗꯤ ꯑꯍꯜꯗꯨꯗ ꯈꯛ ꯍꯥꯏꯔꯝꯃꯤ꯫ ꯃꯥꯒꯤ ꯃꯔꯤ ꯀꯅꯥꯒ ꯂꯩꯃꯤꯟꯅꯕꯅꯣ ꯍꯥꯏꯕꯗꯤ ꯑꯩ ꯈꯪꯗꯦ꯫ ꯑꯍꯜꯗꯣ ꯉꯁꯥꯏ ꯂꯥꯛꯂꯝꯃꯤ꯫ ꯆꯥꯛꯁꯨ ꯄꯤꯖꯈꯤꯕꯅꯤ꯫ ꯃꯆꯥꯅꯨꯄꯤ ꯑꯃꯒ ꯄꯨꯟꯅ ꯂꯩꯃꯤꯟꯅꯔꯝꯕ ꯖꯥꯠꯅꯤ꯫ ꯀꯅꯥꯒꯨꯝꯕ ꯑꯃꯅ ꯃꯆꯥꯒꯤ ꯄꯨꯟꯁꯤ ꯂꯣꯝꯍꯟꯈꯤꯕꯁꯨ ꯃꯥꯜꯂꯤ꯫ ꯃꯆꯥꯅ ꯍꯥꯟꯅ ꯂꯩꯔꯝꯕꯅꯤ ꯍꯥꯏꯕ ꯊꯥꯔꯠ ꯐ꯭ꯂꯣꯔꯒꯤ ꯁꯦꯀꯦꯟ ꯔꯨꯝꯗꯨꯗ ꯆꯪꯂꯒꯁꯨ ꯌꯥꯝ ꯀꯞꯂꯝꯃꯤ꯫ ꯔꯨꯝꯗꯣ ꯄꯜꯂꯛꯄꯗ ꯌꯥꯏ ꯂꯥꯛꯄ ꯍꯥꯏꯐꯦꯠꯇꯤ ꯄꯥꯈꯠꯂꯤ꯫ ꯑꯗꯨꯕꯨ ꯖꯒꯠ ꯄꯨꯝꯕꯒꯤ ꯃꯤꯑꯣꯏ ꯊꯦꯡꯂꯛꯄ ꯃꯤꯁꯛ ꯑꯣꯏꯕꯅ ꯃꯁꯥꯗ ꯐꯥꯎꯔꯤꯕꯗꯨ ꯌꯥꯝꯅ ꯍꯩꯅ ꯁꯤꯡꯅ ꯂꯣꯠꯁꯤꯜꯂꯤ꯫ ꯆꯪꯈꯣꯟꯕꯤꯅ, "ꯑꯗꯨꯒ ꯗꯗꯥ, ꯑꯍꯜꯗꯨꯗ ꯕ꯭ꯂꯥꯡꯀꯦꯠꯀ ꯗꯗꯥꯒꯤ ꯂꯤꯠꯅꯅꯕ ꯖꯦꯀꯦꯠꯇꯨꯒ ꯄꯩꯁꯥ ꯈꯔꯒ ꯄꯤꯈꯤꯕꯅꯤ꯫" ꯌꯥꯏ ꯂꯥꯛꯄꯅ, "ꯄꯩꯁꯥꯗꯨ ꯈꯛ ꯄꯤꯕ ꯌꯥꯗ꯭ꯔꯣ? ꯐꯤ ꯄꯤꯗ꯭ꯔꯁꯨ꯫ ꯅꯪꯁꯦ ꯑꯁꯨꯛ ꯌꯥꯝꯅ ꯄꯪꯉꯤꯁꯤ ꯀꯩꯒꯤꯅꯣ? ꯑꯍꯜꯗꯨ ꯀꯅꯥꯅꯣ ꯀꯔꯤꯅꯣ ꯅꯪ ꯐꯖꯅ ꯈꯪꯉꯕ꯭ꯔꯣ? ꯃꯤ ꯑꯃꯕꯨ ꯍꯦꯛꯇ ꯊꯥꯖꯩ꯫ ꯅꯪꯅ ꯃꯇꯦꯡ ꯄꯥꯡꯅꯤꯡꯕꯗꯣ ꯄꯩꯁꯥ ꯑꯣꯏꯅ ꯃꯌꯥꯝ ꯄꯤꯊꯣꯛꯑꯝꯃꯁꯨ ꯑꯩ ꯀꯩꯁꯨ ꯍꯥꯏꯒꯗꯕ ꯅꯠꯇꯦ꯫" ꯆꯪꯈꯣꯟꯕꯤꯅ, "ꯀꯩꯅꯣ ꯁꯥꯎꯒꯠꯂꯛꯏꯗꯨꯕꯣ? ꯑꯍꯜꯗꯨꯒꯤ ꯃꯇꯧꯗꯣ ꯅꯨꯡꯉꯥꯏꯇꯕꯒꯤ ꯑꯗꯨꯝ ꯄꯤꯈꯤꯕꯅꯦ꯫" "ꯁꯥꯎꯒꯠꯄꯒꯤ ꯋꯥ ꯅꯠꯇꯦ, ꯈꯔꯁꯨ ꯒ꯭ꯌꯥꯟ ꯇꯥꯎ ꯍꯥꯏꯕꯅꯤ꯫ ꯅꯪ ꯑꯩꯅ ꯈꯜꯂꯤꯁꯦ ꯁꯨꯃꯥꯏꯅ ꯃꯤ ꯂꯣꯏꯅ ꯈꯟꯅꯦꯅ ꯂꯩꯔꯕꯗꯤ ꯃꯐꯝꯁꯦ ꯆꯤꯡꯌꯥꯅꯤ, ꯈꯨꯡꯒꯪꯅꯤ, ꯕ꯭ꯂꯦꯛ ꯃꯦꯖꯤꯛ ꯍꯩꯕ ꯑꯃꯥꯏꯕ ꯀꯌꯥꯁꯨ ꯂꯩꯔꯝꯕ ꯌꯥꯏ꯫ ꯑꯩꯈꯣꯏꯗ ꯀꯜꯂꯛꯄ ꯃꯤꯁꯨ ꯌꯥꯎꯔꯝꯒꯅꯤ꯫ ꯃꯗꯨꯒꯤ ꯊꯑꯣꯏꯅꯉꯩ ꯁꯔꯨꯛ ꯁꯤꯜꯂꯒ ꯇꯧꯕ ꯑꯣꯏꯔꯝꯃꯕꯗꯤ?" ꯆꯪꯈꯣꯟꯕꯤ ꯇꯨꯃꯤꯟ ꯂꯩ꯫ ꯃꯇꯥꯡꯗꯨꯗ ꯃꯥꯒꯤ ꯄꯥꯎꯈꯨꯝꯗꯤ ꯂꯩꯇꯦ꯫ ꯃꯗꯨꯒꯤ ꯑꯣꯟꯅ ꯇꯩꯅꯕ ꯋꯥꯍꯪ ꯑꯃ ꯍꯪꯉꯛꯏ꯫ "ꯑꯗꯣ ꯌꯨꯝꯁꯤꯗ ꯍꯥꯟꯅ ꯂꯩꯔꯝꯃꯤ ꯍꯥꯏꯕꯅꯤꯅ ꯗꯗꯥꯅ ꯈꯔꯗꯤ ꯈꯪꯉꯝꯕꯁꯨ ꯌꯥꯏꯗꯅ꯫ ꯑꯩꯅ ꯌꯨꯝꯁꯤꯗ ꯂꯩꯇ꯭ꯔꯕ ꯃꯇꯨꯡꯗ ꯃꯦꯔꯥꯗ ꯍꯥꯏꯔꯒ ꯌꯨꯝꯁꯤ ꯁꯦꯟꯅꯅꯕ ꯃꯤ ꯊꯝꯍꯟꯈꯤꯕꯅꯤ꯫ ꯑꯩꯁꯨ ꯃꯐꯝꯁꯤꯗ ꯀꯨꯏꯅ ꯂꯩꯇꯦ, ꯊꯥ ꯑꯃꯃꯨꯛ ꯈꯛꯅꯤ꯫ ꯃꯗꯨꯗꯒꯤ ꯑꯩ ꯕꯦꯡꯒ꯭ꯂꯣꯔꯗ ꯑꯗꯨꯝ ꯆꯠꯈꯤ꯫" "ꯋꯥꯐꯝꯗꯨꯗꯤ ꯑꯩꯉꯣꯟꯗ ꯍꯥꯟꯅ ꯍꯥꯏꯗ꯭ꯔꯤꯅ ꯀꯔꯤꯒꯤ? ꯀꯔꯤ ꯇꯧ ꯆꯠꯂꯤꯕꯅꯣ?" "ꯇꯉꯥꯏ ꯐꯗꯕ ꯊꯕꯛ ꯑꯃꯒꯤꯅꯤ꯫ ꯐꯔꯦꯁꯦ, ꯊꯦꯡꯉꯤ, ꯄꯣꯊꯥꯅꯕ ꯇꯧꯔꯣ꯫ ꯑꯩꯁꯨ ꯊꯕꯛꯁꯦ ꯑꯃꯨꯛꯇꯪ ꯂꯣꯏꯁꯤꯟꯈꯤꯒꯦ꯫" ꯑꯍꯜꯗꯨ ꯑꯆꯝꯕ ꯅꯠꯇꯦ, ꯈꯪꯕꯅ ꯀꯔꯤꯒꯨꯝꯕ ꯈꯔꯗꯤ ꯇꯧꯔꯛꯑꯅꯤ ꯍꯥꯏꯕ ꯃꯁꯥꯅ ꯆꯤꯡꯅꯕꯗꯤ ꯄꯣꯛꯆꯩ ꯌꯥꯏ ꯂꯥꯛꯄꯗꯨ꯫ ꯁꯣꯝꯗꯅ ꯑꯍꯜ ꯑꯣꯏꯔꯕ ꯅꯤꯄꯥꯗꯨꯅ ꯍꯔꯥꯎꯅ ꯑꯈꯥꯕ ꯃꯤꯅꯣꯛ ꯅꯣꯛꯇꯨꯅ ꯂꯩꯔꯤ꯫ "ꯍꯧꯖꯤꯛꯇꯤ ꯅꯪꯒꯤ ꯃꯇꯝ ꯂꯥꯛꯂꯕꯅꯤ꯫ ꯅꯝꯊꯥꯛ ꯍꯩꯕ ꯑꯣꯛꯇꯕ ꯅꯪꯅꯅꯤ꯫ ꯅꯪꯅ ꯃꯔꯝ ꯑꯣꯏꯔꯒꯅꯤ ꯉꯁꯤ ꯑꯩꯅ ꯑꯁꯥ ꯑꯃꯠꯇ ꯌꯥꯎꯗꯅ ꯍꯤꯡꯂꯤꯕ꯫ ꯑꯩꯒꯤ ꯏꯆꯥꯕꯨꯁꯨ ꯅꯪꯅ ꯏꯐꯝꯗꯒꯤ ꯁꯦꯠꯇꯨꯅ ꯄꯨꯈꯤꯕꯅꯤ꯫ ꯍꯧꯖꯤꯛꯀꯤ ꯅꯪꯒꯤꯁꯨ ꯅꯨꯡꯁꯤꯖꯕ ꯑꯃ ꯃꯥꯡꯍꯟꯈꯤꯕꯒꯤ ꯆꯩꯅꯥꯗꯨ ꯆꯞ ꯆꯥꯅ ꯐꯪꯍꯟꯒꯅꯤ꯫ ꯆꯩꯅꯥ ꯑꯗꯨꯅ ꯅꯪꯕꯨ ꯑꯣꯠꯄ ꯌꯥꯕ ꯑꯣꯠꯂꯕ ꯃꯇꯨꯡ, ꯃꯐꯝꯁꯤꯗꯒꯤ ꯍꯦꯟꯗꯣꯛꯄ ꯉꯝꯗꯅ ꯑꯩꯒꯤ ꯏꯆꯥꯒ ꯄꯨꯟꯅ ꯁꯪꯁꯀꯥꯔ ꯇꯧꯒꯅꯤ꯫ ꯍꯧꯖꯤꯛ ꯐꯥꯎ ꯃꯤ ꯐꯠꯇꯕ ꯅꯪꯕꯨ ꯉꯥꯏꯔꯤꯕꯅꯤ꯫" ꯎꯠ ꯈꯔꯁꯨ ꯌꯥꯎꯔꯤ꯫ ꯂꯥꯏꯙꯤ ꯑꯅꯤꯗꯨꯗꯒꯤ ꯑꯃ ꯇꯥꯞ ꯂꯧꯅ ꯄꯥꯏꯈꯠꯇꯨꯅ ꯃꯆꯤꯜꯗ ꯃꯨꯔꯨꯝ ꯃꯨꯔꯨꯝ ꯁꯣꯟꯗꯨꯅ ꯌꯦꯇꯨꯝꯅ ꯊꯤꯜꯂꯤ꯫ ꯁꯣꯝꯗꯁꯨ ꯊꯕꯛ ꯁꯨꯗꯅ ꯂꯩꯔꯝꯕ ꯌꯥꯏ ꯂꯥꯛꯄꯗꯣ ꯃꯁꯥꯗꯨ ꯆꯩꯅꯥ ꯐꯥꯎꯔꯛꯂꯤ꯫ ꯃꯊꯣꯡ ꯃꯔꯝ ꯈꯪꯗꯅ ꯑꯅꯥꯕ ꯐꯥꯎꯔꯛꯄꯗꯨꯗ ꯈꯔꯗꯤ ꯉꯛꯆꯩ꯫ ꯃꯊꯛꯀꯤ ꯔꯨꯝꯗꯒꯤ ꯃꯇꯩ ꯃꯅꯥꯎ ꯑꯅꯤ ꯈꯠꯅꯕꯒꯤ ꯈꯣꯟꯖꯦꯜꯁꯨ ꯇꯥꯔꯛꯂꯤ꯫ "ꯑꯆꯨꯝꯕ ꯋꯥꯐꯝꯁꯦ ꯅꯪꯅ ꯀꯔꯤꯒꯨꯝꯕ ꯈꯪꯍꯟꯗ꯭ꯔꯕꯗꯤ ꯑꯩ ꯌꯨꯝꯁꯤꯗ ꯍꯧꯖꯤꯛꯃꯛ ꯑꯩꯒꯤ ꯑꯔꯣꯏꯕ ꯑꯣꯏꯒꯅꯤ꯫" "ꯅꯣꯡꯃꯩꯗꯨ ꯊꯝꯃꯨ, ꯐꯖꯅ ꯋꯥꯔꯤ ꯁꯥꯁꯤ꯫" "ꯀꯣꯜ ꯇꯧꯔꯒ ꯍꯥꯏꯈꯣ ꯍꯧꯖꯤꯛꯃꯛ, ꯗꯥꯝꯆꯥ, ꯑꯩꯕꯨ ꯅꯌꯨꯝꯗ ꯄꯨꯁꯤꯟꯕꯤꯌꯨ꯫ ꯀꯩꯒꯤ ꯑꯣꯏꯗꯕ ꯉꯥꯡꯕꯤꯔꯤꯕꯅꯣ? ꯑꯩꯅ ꯍꯥꯟꯅ ꯈꯪꯅꯔꯝꯕ ꯑꯣꯏꯔꯝꯂꯕꯗꯤ ꯈꯣꯡꯐꯝꯁꯦ ꯊꯥꯡꯖꯤꯜꯂꯝꯂꯣꯏꯗꯕꯅꯤ꯫ ꯍꯧꯖꯤꯛꯇꯤ ꯑꯩꯁꯦ ꯅꯪꯒꯤꯅꯦ꯫ ꯀꯣꯜ ꯇꯧꯔꯒ ꯏꯆꯦꯗ ꯑꯁꯦꯡꯕ ꯋꯥꯔꯤ ꯍꯥꯏꯈꯣ, ꯅꯠꯇ꯭ꯔꯒꯅ ꯑꯩ ꯇꯧꯒꯦ꯫" "ꯊꯥꯗꯣꯛꯑꯣ, ꯊꯥꯗꯣꯛꯑꯣ ꯍꯥꯏꯕꯅꯤ꯫ ꯍꯣꯏ, ꯅꯪꯗꯤ ꯃꯇꯝ ꯈꯔꯒꯤꯅꯤ꯫ ꯅꯪꯅ ꯃꯔꯝ ꯑꯣꯏꯔꯒ ꯑꯩꯒꯤ ꯄꯨꯟꯁꯤꯕꯨ ꯃꯥꯡꯍꯟꯕ ꯌꯥꯔꯣꯏ꯫ ꯑꯩ ꯑꯩꯒꯤ ꯅꯨꯄꯤꯕꯨ ꯊꯃꯣꯏ ꯁꯦꯡꯅ ꯅꯨꯡꯁꯤ꯫ ꯅꯪꯅ ꯇꯧꯅꯤꯡꯕ ꯃꯐꯝꯗ ꯇꯧꯔꯁꯨ, ꯉꯁꯤꯗꯒꯤ ꯅꯪ ꯃꯔꯤꯁꯨ ꯇꯠꯅꯔꯕꯅꯤ꯫" ꯈꯪꯍꯧꯗꯦ, ꯅꯣꯡꯃꯩ ꯃꯈꯣꯜ ꯇꯥꯔꯛꯄ꯫ ꯌꯥꯏ ꯂꯥꯛꯄ ꯐꯤꯡꯅ, "ꯇꯥꯃꯤꯔꯥꯎ, ꯇꯥꯃꯤꯔꯥꯎ!" ꯁꯤ ꯍꯥꯏꯗꯨꯅ ꯊꯥꯔꯠ ꯐ꯭ꯂꯣꯔ ꯇꯝꯅ ꯆꯦꯟꯈꯠꯂꯛꯏ꯫ ꯑꯗꯨꯕꯨ ꯌꯧꯔꯝꯗꯥꯏꯗ ꯒ꯭ꯌꯥꯟ ꯇꯥꯔꯛꯏ꯫ ꯃꯥꯒꯤ ꯋꯥꯈꯜꯅꯤ ꯍꯥꯏꯕ꯫ ꯃꯃꯥꯏ ꯂꯩꯊꯣꯛꯇꯨꯅ ꯃꯥꯒꯤ ꯔꯨꯝꯗ ꯇꯞꯅ ꯑꯃꯨꯛ ꯂꯥꯛꯀꯦ ꯇꯧꯕꯗ, ꯀꯃꯟ ꯔꯨꯝꯗ ꯊꯥꯔꯤꯕ ꯁꯣꯐꯥ ꯑꯗꯨꯗ ꯅꯤꯄꯥ ꯑꯃꯒ ꯅꯤꯄꯤ ꯑꯃꯒꯅ ꯌꯥꯝꯅ ꯔꯣꯃꯥꯟꯇꯤꯛ ꯑꯣꯏꯕ ꯃꯑꯣꯡꯗ ꯂꯩꯔꯤꯕꯗꯨ ꯑꯃꯨꯛ ꯎꯔꯛꯂꯤ꯫ ꯌꯥꯏ ꯂꯥꯛꯄ ꯁꯣꯐꯥꯗꯨꯒꯤ ꯃꯅꯥꯛ ꯆꯪꯁꯤꯜꯂꯛꯄꯗꯅ ꯅꯣꯔꯃꯦꯜ ꯑꯣꯏꯗꯨꯅ ꯑꯗꯨꯃꯛ ꯂꯩꯔꯝꯃꯤ꯫ ꯋꯥꯈꯜꯅꯤ ꯈꯟꯗꯣꯛꯇꯨꯅ ꯃꯥꯒꯤ ꯔꯨꯝꯗ ꯆꯪꯂꯒꯦ ꯈꯟꯗꯨꯅ ꯂꯥꯛꯂꯤ꯫ ꯔꯨꯝ ꯆꯪꯂꯝꯗꯥꯏ ꯊꯥꯔꯠ ꯐ꯭ꯂꯣꯔꯗ ꯍꯥꯏꯐꯦꯠꯇꯪ ꯌꯦꯡꯈꯠꯂꯤ꯫ ꯐꯤꯉꯧ ꯁꯦꯠꯄꯤ ꯅꯨꯄꯤ ꯑꯃ ꯃꯨꯟꯅ ꯌꯦꯡꯉꯒ ꯅꯣꯛꯁꯤꯜꯂꯛꯂꯤ ꯃꯉꯣꯟꯗ꯫ "ꯂꯥꯡꯂꯦꯟ!" ꯌꯥꯏ ꯂꯥꯛꯄꯅ ꯁꯣꯜꯂꯛꯄꯅꯤ꯫ ꯊꯋꯥꯏ ꯃꯥꯁꯨ ꯌꯥꯏ ꯂꯥꯛꯄꯗ ꯅꯣꯛꯁꯤꯜꯂꯝꯂꯒ ꯑꯍꯜꯗꯨꯒꯤ ꯃꯆꯥꯅꯨꯄꯤꯅ ꯂꯩꯔꯝꯕꯅꯤ ꯍꯥꯏꯕ ꯔꯨꯝꯗꯨꯗ ꯆꯪꯈꯤ꯫ ꯁꯣꯝꯗꯁꯨ ꯊꯧꯔꯝꯗꯣ ꯇꯧꯅ ꯇꯧꯅ ꯃꯥꯅ ꯀꯥꯗꯨꯗ ꯆꯪꯂꯒ ꯇꯧꯈꯤꯕꯗꯨ ꯅꯤꯡꯁꯤꯡꯂꯛꯂꯤ꯫ ꯀꯞꯇꯨꯅ ꯂꯩꯔꯤꯉꯩ ꯇꯟꯖꯥ ꯌꯦꯡꯂꯒ ꯔꯨꯝꯗꯨꯗ ꯏꯐꯨꯜ ꯈꯔ ꯆꯥꯏꯗꯨꯅ ꯊꯝꯂꯝꯕꯗꯨ꯫ ꯃꯁꯤꯒꯤ ꯃꯇꯦꯡꯅ ꯏꯆꯥꯅ ꯂꯃꯟ ꯈꯨꯝꯗꯨꯅ ꯏꯪꯅ ꯆꯤꯛꯅ ꯂꯩꯕ ꯉꯝꯕ ꯊꯋꯥꯏ ꯑꯃ ꯑꯣꯏꯕ ꯑꯣꯏꯌꯨꯀꯣ꯫ ꯃꯊꯪꯒꯤ ꯅꯨꯃꯤꯠꯅꯤ꯫ ꯌꯥꯏꯂꯥꯛꯄ ꯌꯨꯝꯁꯤꯗ ꯀꯨꯏꯅ ꯂꯩꯇꯅꯕꯅꯤ ꯍꯥꯏꯗꯅ ꯊꯕꯛ ꯑꯃ ꯁꯤꯜꯂꯝꯃꯤ꯫ ꯊꯕꯛꯇꯨꯗ ꯆꯦꯟꯅꯥꯏ ꯆꯠꯄꯒꯤ ꯋꯥꯐꯝ ꯍꯧꯗꯣꯛꯅꯕ ꯂꯝꯗꯨꯗ ꯂꯩꯔꯤꯕ ꯃꯥꯒꯤ ꯀꯝꯄꯦꯅꯤ ꯑꯗꯨꯗ ꯆꯠꯈꯤ꯫ ꯅꯨꯡꯊꯤꯜ ꯅꯨꯃꯤꯗꯥꯡ ꯋꯥꯏꯔꯝ ꯃꯇꯝꯅꯤ꯫ ꯆꯪꯈꯣꯟꯕꯤ ꯇꯤꯚꯤ ꯌꯦꯡꯗꯨꯅ ꯂꯩꯔꯤ꯫ ꯆꯦꯅꯦꯜꯗꯣ ꯈꯪꯍꯧꯗꯅ ꯍꯣꯡꯈꯤꯗꯨꯅ ꯃꯁꯛ ꯎꯗꯕ ꯅꯤꯄꯥ ꯑꯃꯒ ꯅꯤꯄꯤ ꯑꯃꯒꯒꯤ ꯈꯠꯅꯕꯒꯤ ꯁꯤꯟ ꯑꯃ ꯂꯥꯛꯂꯝꯃꯤ꯫ ꯆꯦꯅꯦꯜꯗꯣ ꯁꯤꯟꯇꯣꯛꯅꯕ ꯐꯅꯌꯥꯝ ꯀꯟꯅ ꯍꯣꯠꯅꯩ, ꯑꯗꯨꯕꯨ ꯉꯝꯗꯦ꯫ ꯃꯨꯟꯅ ꯌꯦꯡꯁꯤꯜꯂꯨꯕꯗ ꯈꯠꯅꯔꯤꯕ ꯀꯥꯗꯨ ꯃꯊꯛꯀꯤ ꯀꯥ ꯃꯥꯜꯂꯛꯂꯝꯃꯤ꯫ ꯈꯪꯅꯤꯡꯕ ꯑꯃꯒ ꯌꯦꯡꯂꯛꯄ ꯃꯇꯝꯗꯗꯤ ꯐꯠ ꯃꯨꯠꯈꯤ꯫ ꯑꯃꯨꯛ ꯅꯧꯅ ꯊꯥꯅꯕ ꯍꯣꯠꯅꯩ, ꯑꯗꯨꯕꯨ ꯉꯝꯗ꯭ꯔꯦ꯫ ꯋꯥꯈꯜ ꯑꯃꯗ ꯑꯗꯨꯝ ꯂꯩꯔꯤꯉꯩ ꯂꯥꯞꯇꯛꯅ ꯃꯥꯕꯨ ꯀꯧꯕꯒꯤ ꯈꯣꯟꯖꯦꯜ ꯇꯥꯔꯛꯂꯤ꯫ ꯍꯟꯗꯛꯇꯤ ꯈꯪꯗꯗꯤ ꯈꯪꯂꯒꯦ ꯃꯇꯥꯒꯨꯝ ꯈꯣꯟꯖꯦꯜꯗꯨꯒꯤ ꯃꯥꯏꯀꯩ ꯊꯤꯗꯨꯅ ꯂꯥꯛꯂꯤ꯫ ꯈꯣꯟꯖꯦꯜꯒꯤ ꯃꯥꯏꯀꯩ ꯊꯤꯔꯛꯄꯗ ꯆꯤꯡꯈꯣꯡ ꯃꯅꯥꯛ ꯌꯧꯔꯛꯂꯝꯃꯤ꯫ ꯑꯁꯨꯝ ꯌꯧꯔꯛꯄꯗ ꯃꯥꯏꯀꯩꯗꯨ ꯑꯃꯨꯛ ꯑꯣꯟꯅꯅ ꯀꯧꯔꯛꯏ꯫ ꯃꯥꯏꯀꯩꯗꯨꯒꯤ ꯈꯣꯡꯒꯨꯜ ꯂꯤꯔꯛꯄ ꯃꯇꯝꯗꯗꯤ ꯃꯌꯨꯝꯗ ꯑꯃꯨꯛ ꯊꯨꯡꯂꯔꯦ꯫ ꯃꯊꯛꯀꯤ ꯊꯥꯔꯗ ꯐ꯭ꯂꯣꯔꯗꯅꯤ ꯈꯪꯉꯕꯗ ꯊꯨꯅ ꯌꯥꯡꯅ ꯆꯦꯟꯈꯠꯂꯛꯇꯨꯅ ꯔꯨꯝꯗꯨꯒꯤ ꯊꯣꯡꯗꯨ ꯁꯥꯐꯨ ꯑꯃꯒ ꯂꯣꯏꯅꯅ ꯍꯥꯡꯏ꯫ ꯍꯦꯛ ꯍꯥꯡꯕꯗ ꯐꯤꯉꯧ ꯁꯦꯠꯄꯤ, ꯃꯁꯝ ꯋꯥꯏ ꯋꯥꯏ ꯇꯥꯕꯤ, ꯀꯝꯂꯥꯛ ꯌꯧꯕꯤ ꯅꯨꯄꯤ ꯑꯃ ꯃꯅꯤꯡ ꯑꯣꯟꯊꯣꯛꯇꯨꯅ ꯂꯦꯞꯂꯝꯕꯗꯨ ꯎꯕꯗ ꯆꯪꯈꯣꯟꯕꯤ ꯇꯞꯅ ꯇꯞꯅ ꯆꯪꯁꯤꯜꯂꯛꯂꯒ ꯍꯪꯉꯤ, "ꯅꯪ ꯀꯅꯥꯅꯣ? ꯅꯪ ꯀꯅꯥꯅꯣ? ꯁꯣꯝꯗ ꯑꯣꯟꯁꯤꯜꯂꯛꯎ, ꯅꯁꯛ ꯌꯦꯡꯒꯦ꯫ ꯃꯤꯒꯤ ꯃꯌꯨꯝꯁꯤꯗ ꯍꯨꯔꯥꯟꯕꯒꯨꯝꯅ ꯆꯪꯉꯛꯏꯕ ꯅꯪ ꯀꯅꯥꯅꯣ?" ꯆꯪꯈꯣꯟꯕꯤꯒꯤ ꯋꯥ ꯇꯥꯕꯗ ꯑꯁꯥꯎꯕ ꯃꯑꯣꯡꯗ ꯃꯃꯥꯏ ꯂꯩꯊꯣꯔꯛꯇꯨꯅ ꯇꯝꯊꯤꯕ ꯁꯛꯐꯝ ꯑꯃꯗꯤ ꯌꯦꯡꯉꯛꯂꯤ꯫ ꯍꯧꯖꯤꯛꯇꯤ ꯈꯪꯂꯦ ꯆꯪꯈꯣꯟꯕꯤꯁꯨ ꯅꯨꯄꯤꯗꯨ ꯊꯋꯥꯏꯅꯤ ꯍꯥꯏꯕ꯫ ꯊꯋꯥꯏꯗꯨꯅ ꯄꯥꯏꯁꯤꯜꯂꯛꯄꯗꯨꯗꯒꯤ ꯅꯥꯟꯊꯣꯛꯅꯕ ꯆꯪꯈꯣꯟꯕꯤꯁꯨ ꯔꯨꯝꯗꯨꯗꯒꯤ ꯊꯨꯅ ꯆꯦꯟꯊꯣꯛꯂꯛꯇꯨꯅ ꯃꯥꯒꯤ ꯔꯨꯝꯗ ꯇꯞꯅ ꯆꯦꯜꯂꯛꯂꯤ꯫ ꯌꯥꯏ ꯂꯥꯛꯄꯗ ꯀꯣꯜ ꯇꯧꯅꯕ ꯍꯣꯠꯅꯔꯤꯉꯩ ꯃꯃꯤꯠ ꯃꯆꯤꯜ ꯃꯃꯥꯏ ꯒ꯭ꯌꯥꯟ ꯇꯥꯗ꯭ꯔꯕꯤ ꯊꯋꯥꯏ ꯑꯗꯨꯅ ꯃꯁꯥ ꯄꯨꯝꯕ ꯂꯩꯊꯦꯛꯂꯒ ꯁꯟ ꯁꯥꯗꯨꯅ ꯃꯥꯒꯤ ꯃꯅꯥꯛ ꯇꯝꯅ ꯆꯪꯂꯛꯄꯗꯨ ꯎꯕꯗ ꯆꯪꯈꯣꯟꯕꯤ ꯒ꯭ꯌꯥꯟ ꯃꯥꯡꯈꯤ꯫ ꯐꯣꯟꯗꯨꯗꯒꯤꯁꯨ ꯌꯥꯏ ꯂꯥꯛꯄꯅ ꯀꯟꯅ ꯀꯟꯅ ꯀꯧꯔꯛꯂꯤ꯫ ꯐꯣꯟꯗꯨꯗꯒꯤ ꯈꯣꯟꯖꯦꯜ ꯑꯃ ꯇꯥꯔꯛꯂꯤ, ꯌꯥꯏ ꯂꯥꯛꯄꯅ, "ꯗꯥꯝꯆꯥ!" ꯑꯃꯨꯛꯁꯨ ꯑꯀꯤꯕ ꯈꯣꯟꯖꯦꯜ ꯑꯃꯗ ꯅꯣꯛꯂꯒ, "ꯍꯥ, ꯍꯥ, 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 ꯅꯪꯁꯦ ꯑꯩꯒꯤꯅꯤ, ꯑꯩꯁꯨ ꯅꯪꯒꯤꯅꯤ, ꯀꯅꯥꯝꯇꯒꯤ ꯑꯣꯏꯕ ꯌꯥꯔꯣꯏ꯫" ꯉꯪꯗꯨꯅ ꯍꯥꯏꯔꯛꯄ ꯈꯣꯟꯖꯦꯜꯗꯨꯗ ꯌꯥꯏ ꯂꯥꯛꯄ ꯄꯣꯊꯥꯐꯝ ꯈꯪꯗꯅ ꯃꯌꯨꯝꯔꯣꯝꯗ ꯊꯨꯅ ꯂꯥꯛꯂꯤ꯫ ꯃꯌꯨꯝ ꯍꯦꯛ ꯌꯧꯕꯒ ꯆꯪꯈꯣꯟꯕꯤꯕꯨ ꯊꯤꯔꯛꯂꯤ꯫ ꯔꯨꯝꯗ ꯆꯪꯂꯛꯄꯗ ꯂꯩꯃꯥꯏꯗ ꯒ꯭ꯌꯥꯟ ꯇꯥꯗꯅ ꯂꯩꯔꯝꯕꯗꯨ ꯎꯕꯗ ꯄꯥꯈꯠꯅ ꯆꯦꯟꯁꯤꯜꯂꯛꯂꯒ ꯐꯃꯨꯡꯗ ꯊꯥꯡꯒꯠꯄꯤ꯫ ꯏꯁꯤꯡ ꯊꯥꯗꯨꯅ ꯒ꯭ꯌꯥꯟ ꯂꯥꯛꯅꯕ ꯀꯟꯅ ꯍꯣꯠꯅꯔꯤ꯫ ꯑꯁꯨꯝꯅ ꯍꯧꯖꯤꯟꯈꯤꯕꯅ ꯅꯨꯃꯤꯠꯇꯨꯒꯤ ꯑꯍꯤꯡꯒꯤ ꯃꯇꯝꯅꯤ꯫ ꯆꯪꯈꯣꯟꯕꯤꯁꯨ ꯒ꯭ꯌꯥꯟ ꯂꯥꯛꯂꯝꯃꯤ꯫ ꯆꯥꯅꯅꯕ ꯁꯦꯝ ꯁꯥꯗꯨꯅ ꯂꯩꯔꯤꯕ ꯌꯥꯏ ꯂꯥꯛꯄꯒꯤ ꯃꯐꯝꯗ ꯑꯀꯤꯕ ꯈꯣꯟꯖꯦꯜꯗ ꯈꯪꯍꯜꯂꯛꯄ ꯀꯌꯥ ꯑꯃ ꯇꯧꯔꯛꯂꯤ꯫ ꯑꯗꯨꯕꯨ ꯈꯪꯏ, ꯀꯅꯥꯒꯤ ꯃꯐꯝꯗꯁꯨ ꯍꯥꯏꯗꯣꯛꯇꯦ꯫ ꯇꯧꯔꯤꯕ ꯊꯕꯛꯇꯨ ꯊꯨꯅ ꯂꯣꯏꯁꯤꯟꯅꯕ ꯍꯣꯠꯅꯩ꯫ ꯁꯣꯝꯗꯁꯨ ꯆꯪꯈꯣꯟꯕꯤꯅ ꯃꯃꯥꯟꯅꯕꯤ ꯑꯃꯗ ꯊꯣꯛꯈꯤꯕ ꯊꯧꯗꯣꯛ ꯑꯃꯗꯤ ꯇꯣꯏꯅ ꯇꯥꯔꯤꯕ ꯈꯣꯟꯖꯦꯜꯗꯨꯒꯤ ꯃꯇꯥꯡꯗ ꯋꯥꯔꯤ ꯄꯨꯝꯕ ꯇꯝꯃꯤ꯫ ꯆꯪꯈꯣꯟꯕꯤꯅ, "ꯑꯩꯒꯤ ꯋꯥꯈꯜꯅ ꯑꯣꯏꯔꯝꯕꯁꯨ ꯌꯥꯏꯗ꯫ ꯋꯥꯈꯜ ꯍꯦꯟꯅ ꯈꯟꯖꯤꯟꯕꯒꯤ ꯃꯤꯠꯇ ꯄꯪꯎꯗ ꯎꯕꯁꯨ ꯎꯔꯝꯅꯤ꯫" ꯂꯥꯏꯖꯅ, "ꯅꯪꯒꯤ ꯋꯥꯈꯜꯅ ꯑꯣꯏꯔꯤꯕ꯭ꯔꯥ ꯅꯠꯇ꯭ꯔꯒꯅ ꯀꯔꯤꯅꯣꯗꯣ ꯈꯪꯗꯣꯛꯅꯕꯅꯤ ꯑꯩꯅ ꯑꯃꯥꯏꯕ ꯑꯃ ꯇꯥꯟꯅꯁꯤ ꯍꯥꯏꯁꯤ꯫" ꯆꯪꯈꯣꯟꯕꯤꯅ, "ꯑꯃꯥꯏꯕ ꯑꯃ ꯌꯨꯝꯁꯤꯗ ꯄꯨꯁꯤꯜꯂꯛꯄꯗꯣ ꯗꯗꯥꯅ ꯀꯔꯤꯁꯨ ꯌꯥꯔꯣꯏꯗ꯫" ꯂꯥꯏꯖꯅ, "ꯆꯪꯈꯣꯟꯕꯤꯌꯥ, ꯌꯥꯏ ꯂꯥꯛꯄꯅ ꯌꯥꯗ꯭ꯔꯕꯁꯨ ꯅꯪꯉꯣꯟꯗ ꯊꯣꯛꯂꯝꯕ ꯃꯌꯥꯝꯗꯨꯗꯤ ꯑꯁꯦꯡꯕ ꯈꯪꯗꯣꯛꯅꯕ ꯇꯧꯁꯤ꯫ ꯑꯃꯥꯏꯕꯗꯨ ꯄꯨꯗꯨꯅ ꯂꯥꯛꯂꯒꯦ꯫ ꯌꯥꯏ ꯂꯥꯛꯄꯅ ꯂꯩꯇꯕ ꯅꯨꯃꯤꯠ ꯑꯃ ꯍꯥꯏꯔꯛꯑꯣ꯫" ꯆꯪꯈꯣꯟꯕꯤꯁꯨ ꯉꯥꯏꯍꯥꯛ ꯈꯜꯂꯕ ꯃꯇꯨꯡꯗ, "ꯍꯌꯦꯡ ꯃꯥ ꯊꯕꯛ ꯆꯠꯀꯗꯕ ꯃꯥꯟꯗꯦ, ꯑꯗꯨꯅ ꯍꯪꯆꯤꯠꯇꯣ ꯑꯣꯏꯅ ꯂꯥꯛꯑꯣ꯫" ꯋꯥꯔꯤ ꯁꯥꯟꯅꯕ ꯂꯣꯏꯔꯒ ꯀꯣꯜ ꯊꯝꯈꯤꯕꯒ ꯌꯥꯏ ꯂꯥꯛꯄꯁꯨ ꯆꯥꯅꯕ ꯄꯨꯗꯨꯅ ꯆꯪꯉꯛꯂꯤ꯫ ꯆꯥꯃꯁ ꯑꯃꯅ ꯆꯥꯛꯇꯨ ꯀꯣꯠꯂꯒ ꯏꯟꯕꯤꯗꯨꯅ ꯋꯥ ꯉꯥꯡꯂꯛꯂꯤ ꯌꯥꯏ ꯂꯥꯛꯄꯅ, "ꯃꯐꯝꯁꯤꯗꯗꯤ ꯍꯣꯁꯄꯤꯇꯥꯜ ꯑꯐꯕ ꯃꯇꯤꯛ ꯆꯥꯕ ꯂꯩꯇꯦ꯫ ꯑꯗꯨꯒ ꯍꯌꯦꯡꯗꯤ ꯃꯐꯝꯁꯤ ꯊꯥꯗꯣꯛꯇꯨꯅ ꯆꯠꯅꯕ ꯇꯧꯁꯤ꯫ ꯌꯨꯝꯗ ꯅꯣꯡ ꯅꯤꯅꯤ ꯂꯩꯔꯒꯅꯦ, ꯆꯦꯟꯅꯥꯏꯗ ꯆꯠꯅꯕ ꯇꯤꯀꯦꯠꯁꯨ ꯀꯛꯂꯕꯅꯤ꯫ ꯆꯦꯟꯅꯥꯏꯒꯤ ꯃꯃꯤꯡ ꯂꯩꯔꯕ ꯍꯣꯁꯄꯤꯇꯥꯜ ꯑꯐꯕ ꯑꯃꯗ ꯀꯥꯎꯟꯁꯤꯂꯤꯡ ꯌꯥꯎꯅꯕꯒꯤꯗꯃꯛ ꯑꯦꯄꯣꯏꯟꯠꯃꯦꯟꯠ ꯂꯧꯅꯕ ꯍꯥꯏꯈ꯭ꯔꯕꯅꯤ꯫" "ꯀꯩꯒꯤ ꯀꯥꯎꯟꯁꯤꯂꯤꯡꯅꯣ? ꯀꯅꯥꯒꯤꯅꯣ?" "ꯁꯦ, ꯁꯤꯒ ꯆꯥꯁꯤꯜꯂꯣ꯫ ꯑꯦꯄꯣꯏꯟꯠꯃꯦꯟꯠꯀꯤꯗꯤ ꯅꯪꯒꯤꯅꯤ꯫" "ꯍꯣꯏ, ꯑꯗꯣ ꯍꯌꯦꯡꯁꯦ ꯑꯣꯐꯤꯁꯇ ꯆꯠꯂꯒ ꯊꯕꯛ ꯄꯨꯝꯕ ꯌꯦꯡꯁꯤꯟꯕꯤꯔꯝꯃꯨ, ꯑꯗꯨꯒ ꯍꯪꯆꯤꯠ ꯑꯣꯏꯅ ꯍꯜꯂꯁꯤ꯫" "ꯅꯪ ꯊꯥꯗꯣꯛꯑꯒ ꯆꯠꯄ ꯄꯥꯝꯗ꯭ꯔꯤ꯫ ꯍꯌꯦꯡ ꯑꯗꯨꯝ ꯍꯜꯂꯁꯤ꯫ ꯑꯣꯐꯤꯁꯇꯨꯅ ꯃꯦꯅꯦꯖꯔꯗ ꯁꯤꯟꯅꯔꯝꯂꯒꯦ꯫" "ꯑꯩ ꯀꯔꯤꯁꯨ ꯇꯧꯔꯣꯏꯕ꯫ ꯀꯨꯏꯗꯕꯤ ꯁꯠ ꯌꯥꯎꯅ ꯌꯧꯔꯝꯃꯨ꯫ ꯃꯤꯉꯣꯟꯗ ꯁꯨꯝ ꯁꯤꯟꯅꯕꯗꯣ ꯅꯨꯡꯉꯥꯏꯇꯦ꯫ ꯃꯤꯒꯤ ꯄꯨꯛꯅꯤꯡ ꯑꯩꯈꯣꯏꯅ ꯈꯪꯕ ꯉꯝꯕ ꯅꯠꯇꯦ꯫" ꯆꯪꯈꯣꯟꯕꯤꯒꯤ ꯋꯥ ꯑꯗꯨꯅ ꯌꯥꯏ ꯂꯥꯛꯄꯁꯨ ꯌꯥꯔꯝꯃꯤ꯫ ꯂꯥꯏꯖꯗꯨꯁꯨ ꯃꯦꯁꯦꯖ ꯊꯥꯗꯨꯅ ꯍꯌꯦꯡ ꯑꯣꯏꯅ ꯂꯥꯛꯅꯕ ꯈꯪꯍꯟꯈꯤ꯫ ꯑꯍꯤꯡ ꯊꯦꯡꯂꯛꯂꯕ ꯃꯇꯝꯅꯤ꯫ ꯌꯥꯏ ꯂꯥꯛꯄ ꯌꯥꯎꯍꯜꯂꯛꯄꯗ ꯃꯥꯒꯤ ꯅꯨꯄꯤꯒꯤ ꯃꯥꯏꯀꯩꯗ ꯃꯃꯤꯠ ꯇꯞꯅ ꯄꯥꯡꯊꯣꯔꯛꯏ꯫ ꯈꯪꯍꯧꯗꯦ, ꯈꯣꯡꯄꯥꯛꯅ ꯀꯥꯎꯊꯈꯤ꯫ "ꯁꯤꯈ꯭ꯔꯕ ꯅꯪꯅ ꯑꯩꯉꯣꯟꯗ ꯍꯟꯖꯤꯟ ꯍꯟꯖꯤꯟ ꯌꯦꯠꯂꯤꯁꯤ ꯀꯔꯤꯒꯤꯅꯣ? ꯅꯪ ꯀꯩ ꯄꯥꯝꯒꯦ? ꯃꯉꯣꯟꯗꯗꯤ ꯁꯣꯛꯀꯅꯨ꯫ ꯅꯪꯅ ꯄꯥꯝꯂꯤꯕ ꯄꯨꯝꯕ ꯑꯩꯉꯣꯟꯗ ꯇꯧ꯫" ꯇꯝꯊꯤꯔꯕ ꯁꯛꯐꯝꯗꯨꯗ, "ꯑꯩꯉꯣꯟꯗ ꯌꯦꯠꯄ ꯂꯣꯏꯅ ꯂꯦꯝꯅ ꯊꯥꯔꯣꯏ꯫ ꯅꯪ ꯑꯩꯒꯤꯅꯤ꯫ ꯅꯪꯒꯤ ꯂꯥꯡꯗ ꯊꯣꯛꯈꯤꯕꯅꯤ ꯑꯩꯗꯤ꯫" ꯌꯥꯏ ꯂꯥꯛꯄꯒꯤ ꯃꯅꯥꯛ ꯇꯞꯅ ꯐꯩꯖꯨꯞꯇꯨ ꯆꯤꯡꯊꯣꯛꯂꯒ ꯆꯪꯁꯤꯜꯂꯛꯂꯤ꯫ ꯌꯥꯏ ꯂꯥꯛꯄ ꯀꯤꯕꯣꯏ ꯄꯥꯈꯠꯄꯣꯏ ꯈꯨꯄꯥꯛꯅ ꯊꯥꯈꯤ꯫ "ꯗꯗꯥ!" ꯆꯪꯈꯣꯟꯕꯤ ꯈꯖꯥꯏ ꯄꯥꯏꯗꯨꯅ ꯃꯄꯨꯔꯣꯏꯕꯗ ꯌꯦꯡꯗꯨꯅ ꯂꯩꯔꯝꯃꯤ꯫ ꯆꯪꯈꯣꯟꯕꯤ ꯑꯣꯏꯔꯝꯕꯗꯨꯗ ꯈꯔ ꯄꯥꯈꯠꯅ, "ꯑꯕꯦꯝ, ꯑꯩ ꯋꯥꯈꯜ ꯑꯃ꯫" "ꯐꯃꯨꯡꯗꯒꯤ ꯀꯥꯎꯊꯔꯛꯂꯒ ꯃꯔꯤ ꯃꯈꯣꯡ ꯁꯝꯅꯗꯕ ꯋꯥ ꯃꯌꯥꯝ ꯉꯥꯡꯂꯤꯗꯨ ꯀꯩꯗꯧꯔꯒꯦ?" "ꯑꯩꯗꯤ ꯏꯄꯥꯕꯨ ꯄꯥꯈꯠꯂꯨꯔꯦ꯫ ꯀꯅꯥꯅꯣ ꯁꯤꯈ꯭ꯔꯕ ꯍꯥꯏꯁꯤꯅ?" ꯌꯥꯏ ꯂꯥꯛꯄꯅ, "ꯀꯩꯁꯨ ꯅꯠꯇꯦ, ꯇꯨꯝꯃꯨ꯫ ꯃꯤꯠꯇ ꯃꯁꯤ ꯃꯔꯥꯡ ꯎꯕꯒꯤ ꯂꯩꯈꯤꯗ꯭ꯔꯕ ꯑꯕꯣꯛ ꯑꯣꯏꯅ ꯎꯕꯅꯤ, ꯑꯗꯨꯒꯤꯅꯤ꯫" ꯋꯥꯐꯝ ꯈꯔ ꯂꯣꯠꯂꯤ ꯍꯥꯏꯕꯗꯤ ꯈꯪꯏ, ꯑꯗꯨꯕꯨ ꯅꯃꯪ ꯍꯪꯖꯤꯜꯂꯨꯗꯦ꯫ ꯃꯊꯪꯒꯤ ꯅꯨꯃꯤꯠꯅꯤ꯫ ꯌꯥꯏ ꯂꯥꯛꯄꯅ ꯌꯨꯝꯗꯒꯤ ꯊꯣꯛꯈꯤꯕꯒ ꯏꯀꯥꯟ ꯀꯥꯟꯅꯗꯅ ꯂꯥꯏꯖ ꯑꯃꯥꯏꯕ ꯅꯣꯡꯊꯥꯡꯕꯨ ꯄꯨꯗꯨꯅ ꯂꯥꯛꯂꯝꯃꯤ꯫ ꯌꯨꯝꯗꯣ ꯍꯦꯛ ꯎꯕꯗ ꯃꯁꯥꯗꯨ ꯈꯤꯔꯨꯝ ꯈꯤꯔꯨꯝ ꯂꯥꯎꯔꯝꯃꯤ ꯑꯃꯥꯏꯕꯗꯣ꯫ ꯌꯨꯝ ꯃꯅꯨꯡꯗ ꯆꯪꯂꯛꯄꯗꯗꯤ ꯈꯪꯂꯤ, ꯊꯋꯥꯏ ꯑꯃ ꯂꯩꯔꯤ ꯍꯥꯏꯕ꯫ ꯊꯋꯥꯏꯁꯤꯗ ꯅꯠꯇꯅ ꯃꯤꯒꯤ ꯈꯨꯠꯁꯨ ꯌꯥꯎꯔꯦ ꯍꯥꯏꯕ ꯈꯪꯂꯤ꯫ ꯃꯗꯨꯅ ꯑꯀꯤ ꯑꯈꯪ ꯀꯌꯥ ꯌꯨꯝꯁꯤꯗ ꯊꯣꯛꯂꯤ ꯍꯥꯏꯕꯁꯨ꯫ ꯅꯣꯡꯊꯥꯡꯅ, "ꯂꯨꯗꯧꯔꯤꯗ ꯁꯤꯗꯤ ꯏꯕꯦꯝꯃ ꯆꯪꯈꯣꯟꯕꯤ꯫ ꯌꯨꯝꯁꯤꯒꯤ ꯊꯧꯕꯨ ꯑꯣꯏꯔꯤꯕ ꯌꯥꯏ ꯂꯥꯛꯄ ꯌꯥꯎꯗ꯭ꯔꯕꯗꯤ ꯊꯧꯔꯝ ꯄꯥꯡꯊꯣꯛꯄ ꯌꯥꯔꯣꯏꯗꯧꯔꯤ꯫ ꯃꯇꯤꯛ ꯃꯌꯥꯏ ꯌꯥꯝꯅ ꯀꯟꯃꯟꯈ꯭ꯔꯦ꯫ ꯊꯋꯥꯏꯁꯤꯗ ꯀꯅꯥꯅꯣꯝ ꯑꯃꯅ ꯃꯇꯦꯡ ꯄꯥꯡꯁꯤꯜꯂꯛꯄꯁꯨ ꯌꯥꯎꯔꯤ꯫ ꯑꯗꯨꯅ ꯊꯋꯥꯏꯁꯤꯒ ꯊꯦꯡꯅꯕꯗ ꯑꯋꯥꯕ ꯈꯔꯗꯤ ꯑꯣꯏꯗꯧꯔꯤ꯫" "ꯊꯋꯥꯏ? ꯀꯅꯥꯒꯤ ꯊꯋꯥꯏ? ꯌꯨꯝꯁꯤꯗꯗꯤ ꯀꯔꯤꯒꯤ? ꯍꯪꯂꯤꯕꯗꯨ ꯈꯨꯝꯗꯅ ꯅꯣꯡꯊꯥꯡꯅ, "ꯃꯊꯪꯗ ꯀꯥꯁꯤꯗ ꯂꯥꯛꯑꯣ꯫" ꯅꯣꯡꯊꯥꯡꯅ ꯂꯨꯆꯤꯡꯗꯨꯅ ꯊꯥꯔꯠ ꯐ꯭ꯂꯣꯔꯗꯨ ꯇꯝꯅ ꯀꯥꯔꯛꯂꯤ꯫ ꯁꯦꯀꯦꯟ ꯔꯨꯝꯗꯨ ꯍꯦꯛ ꯌꯧꯔꯛꯄꯗ ꯅꯣꯡꯊꯥꯡꯒꯤ ꯅꯥꯀꯣꯡꯗ ꯇꯥꯕꯗ ꯍꯩꯅꯗ꯭ꯔꯕ ꯃꯈꯣꯜ ꯀꯌꯥ ꯇꯥꯕ ꯍꯧꯔꯛꯏ꯫ ꯃꯅꯥꯀꯣꯡꯗꯒꯤ ꯏꯁꯨ ꯇꯥꯔꯛꯂꯤ꯫ ꯂꯥꯏꯖ ꯑꯃꯗꯤ ꯆꯪꯈꯣꯟꯕꯤꯁꯨ ꯏꯗꯨꯕꯨ ꯎꯔꯤꯕꯅꯤ꯫ ꯉꯛꯄ ꯑꯃꯁꯨ ꯐꯥꯎꯏ꯫ ꯃꯆꯤꯟꯗ ꯂꯥꯏꯔꯣꯜ ꯁꯣꯟꯗꯨꯅ ꯇꯞꯅ ꯅꯥꯟꯊꯖꯩ꯫ "ꯂꯥꯏꯖ, ꯆꯪꯈꯣꯟꯕꯤ, ꯃꯈꯥꯗ ꯑꯃꯨꯛ ꯀꯨꯝꯃꯁꯤ꯫" ꯌꯨꯝꯗꯨꯒꯤ ꯃꯄꯥꯜꯗ ꯑꯍꯨꯝ ꯑꯗꯨ ꯄꯨꯂꯞꯅ ꯊꯣꯛꯂꯛꯏ꯫ ꯅꯣꯡꯊꯥꯡꯅ, "ꯏꯕꯦꯝꯃ, ꯃꯁꯤ ꯊꯋꯥꯏꯁꯤꯒ ꯄꯥꯅꯕꯗ ꯑꯩ ꯈꯔ ꯅꯣꯞꯇꯧꯔꯤ꯫ ꯅꯤꯡꯉꯝꯗꯅ ꯄꯦꯟꯗ꯭ꯔꯕ ꯊꯋꯥꯏꯅꯤ꯫ ꯑꯩ ꯏꯊꯟꯇꯅ ꯉꯝꯂꯣꯏ꯫ ꯂꯃꯟ ꯈꯨꯝꯅꯤꯡꯕꯅ ꯉꯥꯎꯔꯕ ꯊꯋꯥꯏ ꯑꯃ ꯑꯣꯏꯔꯛꯂꯦ꯫" ꯂꯥꯏꯖꯅ, "ꯑꯗꯨꯗꯤ ꯄꯥꯕꯨꯡ, ꯌꯨꯝꯁꯦ ꯊꯥꯗꯣꯛꯇꯨꯅ ꯆꯠꯄꯗꯤ ꯑꯐꯕ ꯑꯣꯏꯒꯗ꯭ꯔꯥ?" ꯅꯣꯡꯊꯥꯡ ꯌꯨꯝꯗꯨ ꯊꯥꯗꯣꯛꯄ ꯄꯟꯕꯗꯨꯗ ꯃꯁꯥꯗꯨ ꯍꯥꯏꯐꯦꯠ ꯂꯨꯝꯅ ꯅꯣꯛꯇꯨꯅ, "ꯉꯝꯃꯣꯏ, ꯃꯗꯨꯒꯤ ꯃꯇꯝ ꯍꯦꯟꯈ꯭ꯔꯦ꯫ ꯌꯨꯝꯁꯤꯗꯒꯤ ꯅꯥꯟꯊꯣꯛꯄ ꯉꯝꯃꯔꯣꯏ ꯍꯧꯖꯤꯛꯇꯤ꯫ ꯊꯋꯥꯏꯁꯤꯒ ꯊꯦꯡꯅꯕ ꯅꯠꯇꯅ ꯎꯄꯥꯏ ꯂꯩꯔꯣꯏ꯫ ꯏꯕꯦꯝꯃ ꯆꯪꯈꯣꯟꯕꯤ, ꯊꯋꯥꯏ ꯑꯁꯤꯅ ꯎꯠꯂꯛꯄ ꯃꯑꯣꯡꯁꯤꯅꯅꯤ ꯌꯥꯏ ꯂꯥꯛꯄ ꯅꯠꯇ꯭ꯔꯒ ꯅꯪ ꯅꯈꯣꯏ ꯑꯅꯤꯒꯤ ꯃꯔꯛꯇ ꯊꯋꯥꯏꯁꯤꯒ ꯀꯔꯤꯒꯨꯝꯕ ꯃꯔꯤ ꯑꯃꯗꯤ ꯂꯩꯅꯩ꯫ ꯅꯉꯣꯟꯗꯗꯤ ꯃꯃꯥꯡ ꯊꯛꯇ ꯊꯣꯛꯍꯟꯅꯤꯡꯗꯕ ꯊꯧꯗꯣꯛ ꯊꯣꯛꯈꯤꯕ ꯂꯩꯕ꯭ꯔꯥ?" "ꯑꯗꯨꯒꯨꯝꯕ ꯑꯃꯠꯇ ꯂꯩꯈꯤꯗꯦ꯫" "ꯋꯥꯔꯤ ꯄꯨꯝꯕ ꯈꯪꯂꯕꯗꯤ ꯈꯨꯗꯣꯡ ꯊꯤꯒꯗꯧꯔꯤꯕꯁꯤꯗꯒꯤ ꯈꯔ ꯃꯈꯩꯗꯤ ꯀꯟꯕ ꯌꯥꯒꯅꯤ꯫ ꯑꯗꯨꯕꯨ ꯐꯔꯦ, ꯅꯉꯣꯟꯗꯗꯤ꯫" ꯉꯥꯏꯍꯥꯛ ꯂꯩꯔꯕ ꯃꯇꯨꯡ ꯌꯥꯏ ꯂꯥꯛꯄ ꯂꯥꯛꯇꯨꯅ ꯑꯃꯥꯏꯕꯗꯨꯒꯁꯨ ꯊꯦꯡꯅꯔꯝꯃꯤ꯫ ꯑꯃꯥꯏꯕꯗꯨꯅ ꯋꯥ ꯍꯪꯉꯨꯕꯗ ꯌꯥꯏ ꯂꯥꯛꯄꯅ ꯁꯥꯎꯅ ꯑꯃꯥꯏꯕꯗꯨꯕꯨ ꯐꯨꯗꯨꯅ ꯇꯥꯟꯈꯤ꯫ ꯑꯃꯥꯏꯕ ꯑꯃꯗꯤ ꯂꯥꯏꯖ ꯆꯠꯈ꯭ꯔꯕ ꯃꯇꯨꯡ ꯑꯅꯤꯗꯨ ꯋꯥ ꯀꯟꯅ ꯀꯟꯅ ꯉꯥꯡꯅꯔꯛꯏ꯫ "ꯑꯩꯅ ꯂꯩꯇ꯭ꯔꯤꯉꯩꯗ ꯑꯁꯤꯒꯨꯝꯕ ꯃꯊꯣꯡ ꯈꯪꯗꯕ ꯃꯌꯥꯝꯁꯤ ꯄꯨꯁꯤꯜꯂꯒ ꯗ꯭ꯔꯃꯥ ꯁꯥꯟꯅꯔꯝꯃꯤꯁꯤ ꯀꯔꯤꯒꯤꯅꯣ? ꯌꯨꯝꯁꯦ ꯊꯤꯌꯦꯇꯔ ꯇꯧꯐꯝ ꯑꯣꯏꯅ ꯎꯔꯨꯔꯕ꯭ꯔꯥ, ꯍꯥ? ꯌꯨꯝꯁꯤꯗ ꯊꯣꯛꯂꯤꯕ ꯃꯌꯥꯝꯁꯤ ꯗꯗꯥꯅ ꯈꯪꯕ ꯅꯠꯇ꯭ꯔꯣ? ꯃꯇꯦꯡ ꯈꯖꯤꯛꯇꯪ ꯑꯣꯏꯔꯕꯁꯨ ꯑꯣꯏꯒꯗ꯭ꯔꯥ ꯈꯟꯗꯨꯅ ꯇꯧꯔꯨꯕꯅꯤ꯫ ꯗꯗꯥꯅ ꯑꯩꯉꯣꯟꯗ ꯍꯥꯏꯗꯣꯛꯅꯤꯡꯗꯕ ꯋꯥ ꯂꯩ ꯍꯥꯏꯕꯁꯨ ꯈꯪꯏ꯫ ꯑꯩꯁꯨ ꯑꯄꯪꯕ ꯃꯤꯗꯤ ꯅꯠꯇꯕꯅꯤꯅ ꯀꯔꯤꯅꯣ ꯍꯥꯏꯕꯗꯨ ꯈꯔꯗꯤ ꯈꯟꯊꯖꯩ꯫ ꯁꯤ ꯌꯧꯅ ꯍꯥꯏꯔ ꯐꯥꯎꯕ ꯈꯪꯁꯤꯟꯅꯗꯕ ꯑꯃꯒꯨꯝ ꯂꯣꯠꯇꯨꯅ ꯑꯗꯨꯝ ꯊꯝꯒꯦ ꯈꯜꯂꯕꯗꯤ ꯏꯕꯥꯅꯤ ꯄꯨꯟꯅ ꯂꯩꯃꯤꯟꯅꯕꯒꯤ ꯑꯔꯊ ꯂꯩꯇꯦ꯫ ꯋꯥ ꯇꯥꯊꯣꯛ ꯇꯥꯁꯤꯟ ꯇꯧꯕꯗ ꯑꯔꯣꯠꯄ ꯋꯥ ꯊꯝꯕꯁꯦ, ꯃꯁꯤꯒꯤ ꯃꯔꯤꯁꯦ ꯑꯩ ꯄꯥꯝꯗꯦ꯫" "ꯗꯤꯚꯣꯔꯁ ꯌꯥꯝ ꯄꯥꯝꯕ꯭ꯔꯣ ꯍꯥ?" "ꯑꯁꯤꯒꯨꯝꯕ ꯃꯔꯤꯁꯤꯗ ꯁꯨꯝ ꯂꯩꯗꯣꯏ ꯁꯔꯨꯛ ꯗꯤꯚꯣꯔꯁ ꯇꯧꯈꯤꯕꯅ ꯍꯦꯟꯅ ꯐꯩ꯫ ꯊꯥ ꯀꯌꯥ ꯑꯃꯁꯨ ꯅꯪꯅ ꯂꯥꯞꯊꯣꯛꯈꯤꯕꯒꯤ ꯑꯋꯥꯕ ꯀꯌꯥ ꯈꯥꯡꯈ꯭ꯔꯦ꯫ ꯏꯅꯥꯛꯇ ꯂꯩꯔꯦ ꯈꯟꯅ ꯑꯃꯨꯛ ꯍꯔꯥꯎꯖꯔꯨꯏ꯫ ꯑꯗꯨꯕꯨ ꯃꯤꯇꯣꯞ ꯑꯃꯒꯨꯝ ꯑꯩꯒꯤ ꯋꯥꯗꯤ ꯊꯑꯣꯏꯕꯤꯗꯅ ꯂꯣꯠꯁꯤꯟꯕꯤꯕ꯫ ꯃꯗꯨꯒꯤ ꯑꯃꯨꯛ ꯐꯔꯦ ꯈꯜꯂꯛꯄ ꯃꯇꯝꯁꯤꯗꯅ ꯑꯩꯉꯣꯟꯗ ꯑꯆꯧꯕ ꯋꯥ ꯑꯃꯃꯨꯛ ꯂꯣꯠꯇꯨꯅ ꯊꯝꯕꯤꯔꯝꯂꯤꯕ꯫" "ꯍꯩ, ꯅꯪꯉꯣꯟꯗꯕꯨ ꯀꯔꯤ ꯂꯣꯠꯇꯧꯔꯤꯒꯦ? ꯑꯩꯒꯤ ꯊꯕꯛꯅ ꯌꯥꯗꯕꯒꯤ ꯅꯪꯉꯣꯟꯗ ꯃꯇꯝ ꯐꯖꯅ ꯄꯤꯕ ꯉꯝꯈꯤꯗꯕꯅꯤ꯫ ꯑꯗꯨꯗꯤ ꯑꯩ ꯅꯪꯒꯤ ꯅꯅꯥꯛꯇ ꯂꯦꯡꯗꯅ ꯂꯩꯔꯦ꯫ ꯐꯔꯦꯁꯦ, ꯍꯧꯖꯤꯛ ꯌꯨꯝꯁꯤ ꯊꯥꯗꯣꯛꯇꯨꯅ ꯏꯕꯥꯅꯤ ꯆꯠꯂꯒꯗꯕꯅꯤ꯫ ꯄꯨꯕ ꯌꯥꯕ ꯗ꯭ꯔꯦꯁ ꯈꯔ ꯄꯨꯔꯛꯎ, ꯑꯇꯩꯗꯤ ꯂꯣꯏ ꯊꯝꯃꯁꯤ꯫" "ꯑꯩ ꯆꯠꯄ ꯉꯝꯃꯣꯏ꯫ ꯌꯨꯝꯁꯤꯗ ꯊꯣꯛꯂꯤꯕ ꯃꯌꯥꯝꯁꯦ ꯀꯔꯤꯅꯣ ꯈꯪꯗꯅ ꯆꯠꯄ ꯉꯝꯃꯣꯏ꯫" "ꯅꯤꯡꯉꯥꯏ ꯇꯧꯔꯅꯨ, ꯆꯠꯅꯕ ꯇꯧꯔꯁꯤ꯫" ꯌꯥꯏ ꯂꯥꯛꯄꯅ ꯆꯪꯈꯣꯟꯕꯤꯕꯨ ꯐꯖꯅ ꯊꯦꯝꯕꯤꯗꯨꯅ ꯆꯠꯅꯅꯕ ꯊꯣꯛꯂꯛꯂꯤ꯫ ꯑꯗꯨꯕꯨ ꯑꯉꯛꯄꯅꯤ, ꯒꯥꯔꯤꯗꯨꯅ ꯑꯗꯨꯝ ꯊꯧꯖꯤꯜꯂꯛꯄꯗ ꯌꯨꯝꯗꯨꯒꯤ ꯑꯀꯣꯏꯕꯗ ꯑꯣꯏꯅ ꯎꯪꯗꯨꯅ ꯂꯩꯈꯤ꯫ ꯄꯟꯊꯨꯡꯐꯝ ꯇꯝꯅ ꯆꯠꯄ ꯉꯝꯗꯦ꯫ ꯀꯣꯏꯅ ꯊꯧꯔꯕꯁꯨ ꯌꯨꯝꯗꯨꯒꯤ ꯒꯦꯠꯇꯤ ꯑꯗꯨꯃꯛ ꯇꯥꯔꯝꯃꯤ꯫ ꯆꯪꯈꯣꯟꯕꯤ ꯌꯨꯝꯁꯤꯗꯒꯤ ꯅꯥꯟꯊꯣꯛꯇꯨꯅ ꯆꯠꯄ ꯉꯝꯃꯔꯣꯏ ꯍꯥꯏꯕ ꯈꯪꯂꯛꯂꯤ꯫ ꯌꯥꯏ ꯂꯥꯛꯄꯁꯨ ꯎꯄꯥꯏꯔꯔꯣꯏ ꯈꯪꯂꯛꯂꯗꯨꯅ ꯒꯥꯔꯤꯗꯨ ꯈꯥꯝꯗꯨꯅ ꯆꯪꯈꯣꯟꯕꯤꯗ ꯌꯦꯡꯉꯛꯇꯨꯅ ꯋꯥꯐꯝ ꯑꯃ ꯍꯥꯏꯔꯛꯏ, "ꯏꯕꯥꯅꯤ ꯅꯍꯥꯟ ꯂꯥꯛꯂꯝꯕ ꯑꯍꯜꯗꯨꯒꯤ ꯃꯅꯥꯛꯇ ꯆꯠꯁꯤ꯫" "ꯀꯩꯒꯤ? ꯃꯌꯨꯝ ꯈꯪꯕꯤꯕ꯭ꯔꯣ ꯑꯍꯜꯗꯨꯒꯤ?" "ꯈꯪꯏ꯫" ꯈꯣꯡꯅ ꯑꯣꯏꯅ ꯑꯍꯜꯗꯨꯒꯤ ꯃꯅꯥꯛꯇ ꯂꯥꯛꯂꯝꯃꯤ ꯑꯅꯤꯗꯨ꯫ ꯏꯔꯥꯞ ꯂꯥꯞꯅꯗꯅ ꯂꯩꯕꯅ ꯁꯛꯈꯪꯗꯕ ꯑꯍꯜ ꯑꯗꯨꯒꯤ ꯁꯨꯃꯥꯡꯗ ꯑꯅꯤꯗꯣ ꯂꯦꯞꯂꯔꯦ꯫ ꯌꯥꯏ ꯂꯥꯛꯄꯅ, "ꯄꯥꯕꯨꯡ, ꯄꯥꯕꯨꯡ!" ꯃꯣꯡ ꯍꯥꯗꯅ ꯅꯣꯛꯐꯦꯠ ꯅꯣꯛꯐꯦꯠ ꯇꯧꯅ ꯊꯣꯛꯂꯛꯂꯤ ꯑꯍꯜꯗꯨ꯫ ꯌꯥꯏ ꯂꯥꯛꯄꯅ, "ꯄꯥꯕꯨꯡ, ꯄꯥꯕꯨꯡꯅ ꯍꯥꯏꯕꯤꯈꯤꯕ ꯍꯥꯏꯖꯕꯒꯤ ꯃꯇꯝꯗꯣ ꯂꯥꯛꯂꯕ ꯃꯥꯜꯂꯤ꯫ ꯉꯁꯤꯗꯤ ꯅꯆꯥꯅ ꯍꯥꯏꯖꯅꯕꯒꯤꯗꯃꯛ ꯏꯈꯣꯡꯅ ꯊꯣꯡꯅ ꯂꯥꯛꯂꯕꯅꯤ꯫" "ꯀꯩꯗꯧꯔꯦ, ꯁꯦꯟꯖꯥꯎ ꯄꯥꯏꯕ, ꯃꯥꯏꯕ ꯕꯥꯕꯨꯖꯤ, ꯃꯩꯇꯥꯜ ꯐꯥꯎ ꯂꯩꯖꯗꯕ ꯑꯩꯒꯤ ꯈꯣꯡꯗ ꯇꯨꯔꯛꯂꯤꯁꯦ ꯀꯔꯤ ꯑꯋꯥꯠꯄ ꯂꯩꯔꯦ?" ꯆꯪꯈꯣꯟꯕꯤꯅ, "ꯄꯥꯕꯨꯡ꯫" "ꯅꯨꯄꯤ ꯃꯆꯥ, ꯅꯤꯄꯥꯁꯤꯒꯤ ꯂꯣꯏꯅꯕꯤ ꯑꯣꯏꯔꯨꯕ ꯂꯥꯏꯕꯛ ꯊꯤꯕꯅꯤ꯫ ꯏꯆꯥꯕꯨꯗꯤ ꯅꯨꯡꯁꯤ, ꯑꯩꯒꯤ ꯏꯆꯥꯒꯨꯝꯕꯤꯅꯤ꯫ ꯅꯪꯒꯤ ꯅꯔꯥꯜ ꯂꯩꯇꯦ ꯈꯪꯉꯤ ꯑꯩꯁꯨ꯫ ꯑꯗꯨꯕꯨ ꯃꯤꯐꯠꯇꯁꯦ ꯋꯥꯔꯛꯄꯗ ꯀꯔꯤꯁꯨ ꯂꯥꯟꯖꯗꯕꯤ ꯅꯪꯕꯨꯁꯨ ꯌꯥꯎꯍꯟꯕꯤꯔꯦ꯫" ꯇꯨꯡꯗꯒꯤ ꯅꯣꯡꯃꯩꯗꯨ ꯊꯨꯅ ꯁꯠꯇꯣꯛꯇꯨꯅ ꯑꯍꯜ ꯑꯣꯏꯔꯕ ꯆꯥꯎꯕꯗ ꯅꯝꯃꯤ꯫ ꯊꯣꯛꯏꯕ ꯄꯨꯝꯅꯃꯛꯁꯦ ꯈꯨꯗꯛꯇ ꯂꯦꯞꯍꯜꯂꯨ, ꯅꯠꯇ꯭ꯔꯕꯗꯤ ꯅꯪ ꯑꯁꯤꯕꯗꯒꯤ ꯀꯟꯕ ꯉꯝꯂꯣꯏ꯫" ꯆꯥꯎꯕꯕꯨ ꯆꯤꯡ ꯆꯤꯡꯗꯨꯅ ꯄꯨꯔꯒ ꯌꯥꯏ ꯂꯥꯛꯄꯅ, "ꯂꯥꯡꯂꯦꯟ, ꯂꯥꯡꯂꯦꯟ, ꯊꯣꯛꯂꯛꯎ, ꯊꯣꯛꯂꯛꯎ ꯂꯥꯛꯎ꯫ ꯀꯅꯥꯅ ꯉꯝꯒꯦꯗꯨ ꯌꯦꯡꯂꯁꯤ꯫ ꯑꯩꯒꯤ ꯑꯕꯦꯝꯕꯨ ꯍꯦꯛ ꯁꯣꯛꯄꯗ ꯅꯪꯒꯤ ꯅꯄꯥꯁꯨ ꯑꯩꯅ ꯍꯥꯠꯀꯅꯤ꯫ ꯊꯣꯛꯂꯛꯎ, ꯊꯣꯛꯂꯛꯎ!" ꯆꯥꯎꯕ ꯌꯥꯏ ꯂꯥꯛꯄꯒꯤ ꯃꯇꯧꯗꯨꯗ ꯀꯟꯅ ꯀꯟꯅ ꯅꯣꯛꯂꯛꯂꯤ꯫ ꯆꯥꯎꯕꯅ ꯅꯣꯛꯂꯤꯈꯩ ꯑꯇꯤꯌꯥꯗ ꯑꯃꯨꯕ ꯅꯣꯡꯅ ꯃꯝꯁꯤꯟꯕꯁꯨ ꯍꯦꯜꯂꯛꯂꯤ꯫ ꯁꯛꯎꯗꯕ ꯁꯛꯇꯤ ꯑꯃꯅ ꯌꯥꯏ ꯂꯥꯛꯄꯕꯨ ꯄꯥꯏꯗꯨꯅ ꯍꯨꯟꯗꯣꯔꯛꯂꯤ꯫ ꯆꯪꯈꯣꯟꯕꯤ ꯄꯥꯈꯠꯅ ꯌꯥꯏ ꯂꯥꯛꯄꯅ ꯇꯥꯔꯤꯕꯗꯨꯗ ꯆꯦꯟꯁꯤꯜꯂꯛꯄꯗ, ꯁꯛꯎꯗꯕ ꯑꯃꯅ ꯃꯁꯝ ꯄꯥꯏꯈꯠꯇꯨꯅ ꯁꯣꯔꯣ ꯁꯣꯔꯣ ꯆꯤꯡꯗꯨꯅ ꯄꯨꯈꯤ꯫ ꯆꯪꯈꯣꯟꯕꯤꯅ, "ꯗꯗꯥ, ꯗꯗꯥ!" ꯌꯥꯏ ꯂꯥꯛꯄꯅ, "ꯑꯕꯦꯝ! ꯂꯥꯡꯂꯦꯟ, ꯃꯥꯕꯨ ꯊꯥꯗꯣꯛꯑꯣ꯫ ꯅꯪꯅ ꯇꯧꯅꯤꯡꯂꯤꯕ ꯄꯨꯝꯕ ꯑꯩꯉꯣꯟꯗ ꯇꯧ꯫ ꯃꯥꯕꯨꯗꯤ ꯊꯥꯗꯣꯛꯑꯣ꯫" ꯆꯥꯎꯕꯅ, "ꯌꯥꯏ ꯂꯥꯛꯄ, ꯅꯪꯒꯤ ꯑꯕꯦꯝꯒꯤ ꯊꯋꯥꯏ ꯀꯟꯕ ꯄꯥꯝꯂꯕꯗꯤ ꯑꯁꯦꯡꯕ ꯋꯥꯔꯤ ꯄꯨꯝꯕ ꯍꯥꯏꯗꯣꯛꯎ꯫ ꯃꯇꯝ ꯂꯩꯇ꯭ꯔꯕꯅꯤ꯫ ꯍꯥꯏꯖꯔꯛꯂꯤꯕ ꯅꯪꯅ ꯑꯃꯨꯛ ꯅꯥꯄꯜ ꯀꯥꯔꯛꯄꯗꯒꯤ ꯊꯣꯛꯍꯟꯅꯤꯡꯗꯕ ꯊꯧꯗꯣꯛꯁꯦ ꯊꯣꯛꯂꯤꯕꯅꯤ꯫" ꯌꯥꯏ ꯂꯥꯛꯄ ꯆꯥꯎꯕꯅ ꯍꯥꯏꯔꯤꯕꯗꯨ ꯇꯥꯁꯤꯟꯅꯗꯦ꯫ ꯑꯕꯦꯝꯕꯨ ꯊꯥꯗꯣꯛꯅꯕ ꯂꯥꯎꯕ ꯂꯦꯞꯂꯝꯗꯦ꯫ ꯂꯥꯎꯅ ꯂꯥꯎꯅ ꯃꯅꯥꯛꯇ ꯆꯪꯁꯤꯜꯂꯨꯏ꯫ ꯆꯪꯁꯤꯟꯕ ꯈꯨꯗꯤꯡ ꯆꯪꯈꯣꯟꯕꯤꯗꯤ ꯑꯋꯥꯕ ꯄꯤꯕ ꯍꯦꯟꯖꯜꯂꯛꯂꯤ꯫ ꯆꯪꯈꯣꯟꯕꯤꯒꯤ ꯃꯇꯧ ꯌꯦꯡꯕ ꯉꯝꯂꯛꯇ꯭ꯔꯕꯗ ꯌꯥꯏ ꯂꯥꯛꯄ ꯈꯨꯔꯨ ꯀꯨꯟꯊꯗꯨꯅ, "ꯂꯥꯡꯂꯦꯟ, ꯑꯩ ꯋꯥꯔꯤ ꯄꯨꯝꯕ ꯍꯥꯏꯔꯒꯦ꯫ ꯃꯥꯕꯨ ꯊꯥꯗꯣꯛꯎ꯫ ꯑꯕꯦꯝ, ꯑꯩ ꯅꯉꯣꯟꯗ ꯁꯣꯏꯈ꯭ꯔꯦ꯫ ꯑꯩꯅ ꯑꯆꯧꯕ ꯅꯝꯊꯥꯛ ꯑꯃ ꯂꯥꯟꯖꯗꯕꯤ ꯅꯉꯣꯟꯗ ꯇꯧꯗꯨꯅ ꯅꯪꯕꯨꯁꯨ ꯑꯋꯥꯐꯝꯗ ꯇꯥꯍꯜꯂꯤ꯫" ꯁꯥꯎꯅ ꯉꯪꯕꯒꯤ ꯈꯣꯟꯖꯦꯜ ꯑꯃ ꯇꯥꯔꯛꯂꯤ꯫ ꯑꯃꯨꯛꯁꯨ ꯀꯟꯅ ꯀꯟꯅ ꯅꯣꯛꯂꯤ꯫ ꯆꯪꯈꯣꯟꯕꯤꯁꯨ ꯃꯊꯛꯇ ꯄꯥꯏꯗꯨꯅ ꯂꯩꯔꯤ꯫ ꯑꯁꯦꯡꯃꯛꯀꯤꯗꯤ ꯂꯥꯡꯂꯦꯟꯒꯤ ꯊꯋꯥꯏꯅ ꯊꯥꯡꯒꯠꯇꯨꯅ ꯊꯝꯕꯅꯤ꯫ ꯌꯥꯏ ꯂꯥꯛꯄꯒꯤ ꯋꯥꯗ ꯑꯁꯣꯏꯕ ꯌꯥꯎꯔꯛꯄ ꯃꯇꯝꯗ ꯊꯥꯗꯔꯛꯅꯕ ꯁꯦꯝ ꯁꯥꯔꯤꯕꯅꯤ꯫ ꯀꯝꯄꯦꯅꯤ ꯑꯃ ꯁꯥꯒꯠꯅꯕ ꯈꯨꯜꯁꯤꯗ ꯑꯩꯅ ꯂꯥꯛꯈꯤꯕ ꯃꯇꯝꯅꯤ꯫ ꯑꯕꯦꯝ, ꯑꯩ ꯕꯦꯡꯒ꯭ꯂꯣꯔꯗ ꯆꯠꯈꯤꯕ ꯂꯩꯇꯦ꯫ ꯃꯐꯝꯁꯤꯗ 8 ꯃꯟꯁꯃꯨꯛ ꯂꯩꯈꯤ꯫ ꯂꯥꯡꯂꯦꯟ ꯄꯥꯕꯨꯡ ꯑꯁꯤꯒꯤ ꯃꯆꯥꯅꯤ꯫ ꯑꯩꯒꯤ ꯌꯨꯝꯗꯨꯒꯤ ꯀꯤꯌꯔ ꯇꯦꯀꯔ ꯑꯣꯏꯅ ꯂꯩꯕꯅꯤ꯫ ꯅꯣꯡꯃ ꯂꯥꯡꯂꯦꯟꯕꯨ ꯑꯩꯅ ꯎꯈꯤ꯫ ꯄꯥꯕꯨꯡ ꯆꯥꯎꯕꯒꯤ ꯃꯆꯥꯅꯤ ꯈꯪꯂꯛꯄꯗ ꯑꯩꯅ ꯂꯧ ꯑꯃ ꯁꯤꯖꯤꯟꯅꯗꯨꯅ ꯄꯥꯕꯨꯡꯒ ꯂꯥꯡꯂꯦꯟꯒ ꯑꯩꯒꯤ ꯌꯨꯝꯗ ꯊꯝꯈꯤ꯫ ꯑꯩ ꯅꯨꯄꯤ ꯊꯤꯗ꯭ꯔꯤꯁꯨ ꯍꯥꯏꯖꯤꯟꯈꯤ꯫ ꯑꯩꯒꯤ ꯋꯥꯍꯩꯁꯨ ꯈꯪꯂꯛꯄꯗ ꯂꯨꯍꯣꯡꯅꯕ ꯀꯌꯥꯔꯛ ꯑꯩꯉꯣꯟꯗ ꯍꯥꯏꯈꯤ꯫ ꯑꯗꯨꯕꯨ ꯑꯩꯅ ꯌꯥꯈꯤꯗꯦ꯫ ꯑꯩꯅ ꯀꯣꯜ ꯋꯥꯔꯤ ꯇꯠꯇꯅ ꯁꯥꯕꯅ ꯂꯥꯡꯂꯦꯟ ꯑꯩ ꯅꯨꯄꯤ ꯊꯤꯔꯤ ꯍꯥꯏꯕ ꯈꯪꯉꯛꯈꯤ꯫ ꯅꯣꯡꯃ ꯂꯥꯡꯂꯦꯟꯅ ꯑꯩꯒꯤ ꯅꯣꯡꯃꯩ ꯁꯤꯖꯤꯟꯅꯗꯨꯅ ꯏꯃꯣꯁꯅꯦꯜ ꯕ꯭ꯂꯦꯛꯃꯦꯜ ꯇꯧꯔꯛꯏ꯫ ꯃꯥꯒ ꯂꯩꯃꯤꯟꯅꯕꯒꯤ ꯋꯥꯐꯝ ꯄꯨꯝꯕ ꯅꯉꯣꯟꯗ ꯍꯥꯏꯀꯣ ꯍꯥꯏꯗꯅ ꯑꯩꯅ ꯌꯥꯈꯤꯗꯦ꯫ ꯏꯕꯥꯅꯤ ꯅꯤꯡꯉꯥꯏ ꯁꯪꯗꯥꯅꯕ ꯂꯥꯛꯄꯗ ꯂꯥꯡꯂꯦꯟꯅ ꯇꯥ ꯃꯦꯔꯥꯕꯨ ꯅꯣꯡꯃꯩꯅ ꯀꯥꯞꯇꯨꯅ ꯍꯥꯠꯈꯤ꯫ ꯑꯩꯁꯨ ꯁꯥꯎꯅꯤꯡꯕꯅ ꯅꯣꯡꯃꯩꯗꯨ ꯃꯨꯟꯗꯨꯅ ꯂꯥꯡꯂꯦꯟꯕꯨ ꯇꯝꯊꯤꯅ ꯐꯨꯈꯤ꯫ ꯑꯊꯤꯕ ꯋꯥꯍꯩꯁꯨ ꯍꯥꯏꯈꯤ꯫ ꯑꯩꯅ ꯅꯨꯡꯁꯤꯈꯤꯕꯗꯤ ꯑꯩꯒꯤ ꯑꯕꯦꯝꯅꯤ, ꯑꯩꯒꯤ ꯑꯕꯦꯝ꯫ ꯀꯩꯁꯨ ꯂꯩꯇꯕꯤ, ꯄꯨ ꯄꯥꯡ ꯁꯨꯗꯕꯤ ꯅꯉꯣꯟꯗ ꯑꯩꯅ ꯅꯨꯡꯁꯤꯈꯤꯕ ꯂꯩꯇꯦ꯫ ꯅꯪꯗꯤ ꯑꯩꯒꯤ ꯅꯨꯡꯉꯥꯏꯅꯕ ꯃꯇꯝ ꯈꯔꯒꯤꯗꯃꯛ ꯁꯦꯜ ꯄꯤꯗꯨꯅ ꯊꯝꯕ꯫ ꯅꯪ ꯑꯩꯒꯤ ꯃꯕꯦꯝꯃꯒ ꯆꯥꯡꯗꯝꯅꯕ ꯌꯥꯔꯣꯏ꯫ ꯁꯤ ꯍꯥꯏꯔꯝꯗꯨꯅ ꯌꯥꯏ ꯂꯥꯛꯄ ꯌꯨꯝꯗꯨꯗꯒꯤ ꯃꯦꯔꯥꯒꯤ ꯍꯛꯆꯥꯡꯕꯨ ꯄꯨꯈꯠꯂꯒ ꯃꯃꯥꯟꯅꯕ ꯑꯃꯒꯤ ꯌꯨꯝꯗ ꯋꯥ ꯇꯥꯅꯕ ꯆꯠꯈꯤ꯫ ꯋꯥꯍꯩꯅ ꯇꯦꯟꯖꯩꯒꯨꯝ ꯄꯥꯜꯂꯕꯤ ꯂꯥꯡꯂꯦꯟ ꯈꯥꯡꯕ ꯉꯝꯗ꯭ꯔꯗꯨꯅ ꯁꯤꯂꯤꯡ ꯐꯦꯟꯗꯨꯗ ꯌꯥꯟꯗꯨꯅ ꯃꯊꯟꯇ ꯁꯤꯖꯈꯤ꯫ ꯌꯥꯏ ꯂꯥꯛꯄ ꯃꯥꯒꯤ ꯄꯥꯔꯠꯅꯔ ꯑꯍꯨꯝꯒ ꯍꯜꯂꯛꯄ ꯃꯇꯝꯗꯗꯤ ꯂꯥꯡꯂꯦꯟꯒꯤ ꯊꯋꯥꯏ ꯌꯥꯎꯗ꯭ꯔꯕ ꯍꯛꯆꯥꯡꯗꯨ ꯊꯦꯡꯅꯔꯨꯕꯗ ꯇꯧꯐꯝ ꯈꯪꯗ꯭ꯔꯗꯨꯅ ꯍꯛꯆꯥꯡꯗꯨꯕꯨ ꯄꯨꯗꯨꯅ ꯎꯃꯪꯗꯨꯗ ꯐꯨꯝꯖꯤꯟꯈꯤ꯫ ꯐꯨꯝꯖꯤꯟꯈꯤꯕ ꯂꯣꯏꯕꯒ ꯄꯥꯔꯠꯅꯔ ꯑꯍꯨꯝ ꯑꯗꯨꯗ ꯊꯕꯛ ꯄꯨꯝꯕ ꯃꯦꯔꯥꯒꯤ ꯃꯊꯧ ꯃꯉꯝ ꯐꯖꯅ ꯇꯧꯅꯕ ꯁꯤꯟꯅꯔꯝꯂꯒ ꯌꯥꯏ ꯂꯥꯛꯄ ꯈꯨꯗꯛꯇꯨꯗ ꯃꯐꯝꯗꯨ ꯊꯥꯗꯣꯛꯇꯨꯅ ꯆꯠꯈꯤ꯫ ꯆꯥꯎꯕꯅ ꯃꯆꯥꯕꯨ ꯀꯣꯏꯊꯤ ꯊꯤꯖꯔꯝꯃꯤ꯫ ꯌꯥꯏ ꯂꯥꯛꯄꯅ ꯄꯨꯗꯨꯅ ꯆꯠꯂꯝꯅꯤ ꯋꯥꯈꯜ ꯐꯅ ꯈꯟꯗꯨꯅ ꯑꯃꯨꯛꯁꯨ ꯂꯩꯊꯣꯛꯏ꯫ ꯑꯗꯨꯕꯨ ꯂꯥꯏꯒꯤ ꯅꯣꯡꯗꯝꯈꯣꯜꯁꯨ ꯑꯉꯛꯄꯅꯤ꯫ ꯆꯥꯎꯕꯒꯤ ꯃꯪꯂꯥꯟꯗ ꯇꯠꯇꯅ ꯂꯥꯡꯂꯦꯟꯒꯤ ꯊꯋꯥꯏ ꯂꯥꯛꯇꯨꯅ ꯀꯞꯂ ꯀꯞꯂꯒ ꯄꯥꯎꯗꯝꯈꯤ꯫ ꯑꯁꯦꯡꯕ ꯈꯪꯗꯕ ꯆꯥꯎꯕꯁꯨ ꯂꯥꯡꯂꯦꯟ ꯐꯨꯝꯈꯤꯕ ꯃꯐꯝꯗ ꯆꯠꯇꯨꯅ ꯃꯆꯥꯅ ꯍꯥꯏꯔꯛꯈꯤꯕ ꯖꯒꯥ ꯑꯗꯨꯒꯤ ꯂꯩꯕꯥꯛ ꯀꯣꯊꯣꯛꯇꯨꯅ ꯌꯦꯡꯂꯨꯕꯗ ꯃꯪꯂꯥꯟꯗ ꯍꯥꯏꯔꯛꯈꯤꯕ ꯄꯨꯝꯕ ꯑꯆꯨꯝꯕ ꯑꯣꯏꯈꯤ꯫ ꯊꯋꯥꯏ ꯆꯥꯛꯂꯕ ꯃꯄꯥ ꯑꯗꯨꯅ ꯃꯥꯏꯒꯤ ꯃꯇꯦꯡꯅ ꯂꯃꯟ ꯈꯨꯝꯒꯦ ꯈꯟꯈꯤꯕꯅꯤ꯫ ꯍꯥꯟꯅ ꯑꯃꯥꯏꯕꯒꯤ ꯍꯤꯔꯝꯗ ꯈꯔ ꯈꯪꯕꯅ ꯃꯆꯥꯒꯤ ꯊꯋꯥꯏꯕꯨ ꯄꯥꯡꯒꯜ ꯍꯥꯞꯄꯤꯗꯨꯅ ꯂꯃꯟ ꯈꯨꯝꯕ ꯍꯧꯔꯛꯂꯤ꯫ ꯐꯨꯝꯕꯗ ꯌꯥꯎꯈꯤꯕ ꯃꯤꯑꯣꯏ ꯑꯍꯨꯝꯗꯨꯁꯨ ꯇꯝꯊꯤꯅ ꯍꯥꯠꯈꯤ꯫ ꯌꯥꯏ ꯂꯥꯛꯄꯅ, "ꯑꯕꯦꯝ, ꯑꯩꯅ ꯃꯤꯅꯝꯕ ꯇꯧꯈ꯭ꯔꯕꯁꯨ ꯅꯪꯕꯨꯗꯤ ꯁꯦꯡꯅ ꯅꯨꯡꯁꯤ꯫ ꯑꯩꯅ ꯅꯪ ꯅꯨꯡꯁꯤꯕꯁꯤꯃꯗꯤ ꯑꯁꯦꯡꯕꯅꯤ꯫ ꯑꯩꯅ ꯐꯝꯗ ꯁꯣꯏꯈ꯭ꯔꯦ꯫ ꯑꯩꯕꯨꯗꯤ ꯊꯥꯗꯣꯛꯂꯒ ꯆꯠꯈꯤꯅꯨꯀꯣ꯫" ꯆꯪꯈꯣꯟꯕꯤ ꯌꯥꯏ ꯂꯥꯛꯄꯗ ꯋꯥꯔꯧꯅ ꯉꯥꯛꯄꯤꯕ ꯉꯝꯂꯣꯏ ꯍꯥꯏꯕꯒꯤ ꯃꯤꯠꯌꯦꯡꯗ ꯄꯤꯔꯥ ꯊꯥꯡꯅ ꯌꯦꯡꯉꯛꯏ꯫ ꯂꯥꯡꯂꯦꯟꯒꯤ ꯊꯋꯥꯏꯗ ꯍꯥꯏꯖꯕꯒꯤ ꯃꯍꯨꯠ ꯌꯥꯏ ꯂꯥꯛꯄꯅ ꯆꯪꯈꯣꯟꯕꯤꯕꯨ ꯅꯨꯡꯁꯤꯕꯒꯤ ꯋꯥꯉꯥꯡ ꯉꯥꯡꯗꯨꯅ ꯑꯗꯨꯝ ꯍꯥꯏꯖꯕꯗꯨ ꯇꯥꯕꯗ ꯁꯥꯎꯔꯕ ꯊꯋꯥꯏꯗꯨꯅ ꯆꯪꯈꯣꯟꯕꯤꯕꯨ ꯃꯈꯥꯗ ꯁꯥꯐꯨ ꯑꯃꯒ ꯂꯣꯏꯅꯅ ꯊꯥꯗꯔꯛꯂꯤ꯫ ꯆꯪꯈꯣꯟꯕꯤ ꯆꯩꯅꯥ ꯐꯪꯅ ꯂꯥꯎꯗꯨꯅ ꯒ꯭ꯌꯥꯟ ꯃꯥꯡꯗꯨꯅ ꯇꯥꯏ꯫ ꯌꯥꯏ ꯂꯥꯛꯄ ꯆꯪꯈꯣꯟꯕꯤꯒꯤ ꯃꯅꯥꯛꯇ ꯆꯦꯟꯁꯤꯜꯂꯛꯂꯤ꯫ ꯃꯅꯥꯛ ꯌꯧꯗ꯭ꯔꯤꯉꯩ ꯂꯥꯡꯂꯦꯟꯒꯤ ꯊꯋꯥꯏꯅ ꯄꯥꯏꯗꯨꯅ ꯆꯤꯡꯗꯨꯅ ꯌꯨꯝꯗꯨ ꯇꯝꯅ ꯄꯨꯈꯤ ꯌꯥꯏ ꯂꯥꯛꯄ꯫ ꯒ꯭ꯌꯥꯟ ꯃꯥꯡꯗꯨꯅ ꯇꯥꯔꯤꯕ ꯆꯪꯈꯣꯟꯕꯤꯕꯨ ꯆꯥꯎꯕꯒꯤ ꯃꯈꯨꯠꯅ ꯅꯥꯟꯊꯕꯤꯕꯗꯒꯤ ꯋꯥꯈꯜ ꯇꯥꯔꯛꯂꯤ꯫ ꯆꯥꯎꯕꯅ, "ꯏꯆꯥꯒꯤ ꯃꯩꯆꯥꯛꯅ ꯀꯟꯕꯅ ꯀꯔꯤꯁꯨ ꯂꯥꯟꯖꯗꯕꯤ ꯅꯨꯄꯤ ꯃꯆꯥ ꯅꯉꯣꯟꯗ ꯑꯋꯥꯕ ꯇꯥꯍꯜꯂꯤ꯫ ꯐꯠꯇꯕ ꯃꯥꯒꯤꯗꯤ ꯑꯩ ꯀꯔꯤꯁꯨ ꯈꯟꯗꯦ꯫ ꯑꯗꯨꯕꯨ ꯏꯆꯥ ꯆꯪꯈꯣꯟꯕꯤꯒꯤ ꯃꯤꯅꯨꯡꯁꯤ ꯆꯥꯎꯕ, ꯊꯃꯣꯏ ꯁꯦꯡꯕ ꯃꯇꯧꯅ ꯃꯇꯦꯡ ꯇꯧꯒꯅꯨ ꯍꯥꯏꯕ ꯉꯝꯗ꯭ꯔꯤ꯫ ꯆꯠꯂꯨ, ꯂꯩꯔꯤꯕ ꯊꯥꯎꯁꯤꯒ ꯎꯄꯥꯛꯁꯤꯒ ꯄꯨꯔꯣ꯫ ꯃꯥꯡꯗ ꯂꯩꯔꯤꯕ ꯎꯃꯪꯗꯨ ꯇꯝꯅ ꯆꯠꯂꯨ꯫ ꯈ꯭ꯋꯥꯏꯗꯒꯤ ꯇꯣꯞ ꯇꯣꯞꯅ ꯍꯧꯕ ꯎꯖꯥꯎ ꯑꯃ ꯂꯩꯔꯝꯒꯅꯤ꯫ ꯃꯐꯝꯗꯨꯗ ꯑꯩꯅ ꯇꯣꯏꯅ ꯊꯧꯔꯝ ꯇꯧꯕꯒꯤ ꯄꯣꯠ ꯆꯩꯁꯨ ꯆꯥꯏꯔꯝꯒꯅꯤ꯫ ꯃꯐꯝꯗꯨ ꯇꯧꯈꯥꯏꯔꯒ ꯑꯩꯒꯤ ꯏꯆꯥ ꯂꯥꯡꯂꯦꯟꯒꯤ ꯍꯛꯆꯥꯡꯕꯨ ꯃꯩ ꯊꯥꯗꯣꯛꯎ꯫ ꯃꯗꯨꯗꯇ ꯑꯋꯥꯕꯁꯤꯗꯒꯤ ꯅꯥꯟꯊꯣꯛꯄ ꯉꯝꯒꯅꯤ꯫ ꯄꯥꯕꯨꯡꯁꯨ ꯃꯐꯝꯁꯤꯗ ꯂꯩꯔꯒ ꯏꯆꯥꯒꯤ ꯃꯇꯦꯡ ꯄꯥꯡꯂꯛꯀꯦ꯫" ꯆꯪꯈꯣꯟꯒꯤ ꯃꯁꯥꯗꯨ ꯌꯥꯝꯅ ꯋꯥꯔꯕꯅꯤ꯫ ꯑꯗꯨꯕꯨ ꯄꯨꯝꯅꯃꯛ ꯀꯣꯛꯅꯕ ꯑꯋꯥꯕꯁꯤꯡꯗꯨ ꯈꯥꯡꯗꯨꯅ ꯆꯥꯎꯕꯅ ꯍꯥꯏꯔꯛꯂꯤꯕ ꯃꯐꯝꯗꯨ ꯇꯥꯅ ꯊꯨꯅ ꯌꯥꯡꯅ ꯂꯥꯛꯂꯤ꯫ ꯁꯣꯝꯗꯁꯨ ꯌꯥꯏ ꯂꯥꯛꯄꯕꯨ ꯁꯦꯀꯦꯟ ꯔꯨꯝꯗ ꯇꯝꯅ ꯄꯨꯁꯤꯜꯂꯛꯇꯨꯅ ꯑꯣꯠꯄ ꯍꯧꯔꯛꯂꯤ꯫ ꯃꯃꯥꯏ ꯃꯃꯤꯠ ꯄꯨꯝꯕ ꯏꯍꯤꯡ ꯉꯥꯛꯇ ꯉꯥꯏꯔꯤ꯫ ꯆꯪꯈꯣꯟꯕꯤ ꯖꯒꯥꯗꯨ ꯌꯧꯔꯗꯨꯅ ꯂꯩꯕꯥꯛ ꯇꯧꯈꯥꯏꯕ ꯍꯧꯔꯛꯏ꯫ ꯑꯁꯨꯝ ꯇꯧꯈꯥꯏꯔꯛꯄꯗ ꯍꯛꯆꯥꯡꯗꯨ ꯐꯪꯗꯨꯅ ꯄꯨꯔꯛꯂꯤꯕ ꯊꯥꯎ ꯄꯦꯇ꯭ꯔꯣꯜꯗꯨ ꯍꯩꯖꯤꯟꯈꯤ꯫ ꯁꯣꯝꯗꯁꯨ ꯌꯥꯏ ꯂꯥꯛꯄꯕꯨ ꯁꯦꯂꯤꯡ ꯐꯦꯟꯗꯨꯗ ꯊꯧꯔꯤ ꯌꯥꯟꯈꯠꯂꯝꯃꯤ꯫ ꯌꯥꯏ ꯂꯥꯛꯄ ꯋꯥꯅ ꯃꯁꯥꯗꯨ ꯀꯟꯖꯅꯕ ꯍꯣꯠꯅꯖꯩ, ꯑꯗꯨꯕꯨ ꯎꯄꯥꯏ ꯂꯩꯈꯤꯗ꯭ꯔꯦ꯫ ꯃꯥꯒꯤ ꯁꯣꯔ ꯍꯣꯟꯈꯤꯗ꯭ꯔꯦ꯫ ꯁꯣꯝꯗꯅ ꯆꯪꯈꯣꯟꯕꯤ ꯃꯩ ꯆꯨꯒꯦ ꯇꯧꯔꯛꯄꯗ ꯈꯪꯍꯧꯗꯅ ꯆꯪꯈꯣꯟꯕꯤꯕꯨ ꯄꯥꯏꯗꯨꯅ ꯆꯤꯡꯊꯣꯛꯂꯛꯏ꯫ ꯍꯥꯟꯅꯗꯤ ꯃꯁꯛ ꯁꯦꯡꯅ ꯎꯗꯕꯅꯤ, ꯍꯧꯖꯤꯛꯇꯤ ꯎꯔꯤ꯫ ꯂꯥꯡꯂꯦꯟꯒꯤ ꯇꯝꯊꯤꯕ ꯑꯀꯤꯕ ꯁꯛꯇꯝꯗꯨ꯫ ꯃꯃꯥꯏꯅ ꯂꯩꯀ꯭ꯔꯛ ꯆꯠꯄꯒꯨꯝ ꯃꯃꯤꯠꯅ ꯏꯃꯨꯛ ꯉꯥꯡꯏ꯫ ꯃꯆꯤꯟꯒ ꯃꯃꯤꯠꯀ ꯈꯛ ꯄꯥꯜꯂꯤ꯫ ꯃꯆꯦꯠ ꯃꯆꯦꯠ ꯆꯦꯈꯥꯏꯔꯕ ꯃꯃꯥꯏꯗꯨꯅ ꯁꯪꯈꯣꯟꯕꯤꯕꯨ ꯎꯃꯪꯗꯨꯗ ꯁꯣꯔꯣ ꯁꯣꯔꯣ ꯆꯤꯡꯗꯨꯅ ꯁꯪꯈꯣꯟꯕꯤꯒꯤ ꯃꯁꯥ ꯄꯨꯝꯕ ꯁꯣꯛꯍꯜꯂꯝꯃꯤ꯫ "ꯆꯥꯊꯣꯏꯕꯤ!" ꯀꯧꯔꯛꯂꯤꯕ ꯈꯣꯟꯖꯦꯜꯗꯨꯒꯤ ꯃꯥꯏꯀꯩꯗ ꯌꯦꯡꯊꯣꯛꯂꯨꯕꯗ ꯆꯥꯎꯕ ꯂꯦꯞꯇꯨꯅ ꯂꯩꯔꯝꯃꯤ꯫ ꯂꯥꯡꯂꯦꯟ ꯑꯀꯤꯕ ꯁꯛꯇꯝꯗꯨꯗꯒꯤ ꯍꯥꯟꯅꯒꯤ ꯑꯁꯦꯡꯕ ꯃꯁꯛꯇꯨꯗ ꯑꯣꯟꯊꯣꯛꯂꯛꯂꯤ꯫ "ꯄꯥꯕꯨꯡ!" "ꯆꯥꯊꯣꯏꯕꯤ, ꯂꯥꯟꯖꯗꯕ ꯃꯤ ꯑꯃꯕꯨꯗꯤ ꯑꯋꯥꯕ ꯇꯥꯍꯟꯒꯅꯨ꯫" ꯂꯥꯡꯂꯦꯟ ꯑꯀꯤꯕ ꯁꯛꯐꯝ ꯑꯃꯨꯛ ꯑꯣꯜꯂꯛꯇꯨꯅ, "ꯂꯥꯟꯖꯗꯕ ꯌꯥꯔꯣꯏ, ꯍꯥꯠꯀꯅꯤ, ꯇꯨꯝꯗ꯭ꯔꯤ ꯐꯥꯎꯕ ꯍꯥꯠꯀꯅꯤ꯫ ꯃꯥꯅ ꯑꯩꯒꯤ ꯅꯨꯡꯁꯤꯕ ꯃꯨꯟꯕꯅꯤ꯫" ꯆꯥꯎꯕ ꯂꯥꯡꯂꯦꯟꯒꯤ ꯃꯁꯥꯗ ꯏꯁꯤꯡ ꯑꯁꯦꯡꯕꯅ ꯆꯥꯏꯁꯤꯜꯂꯛꯏ꯫ ꯏꯁꯤꯡꯗꯨꯅ ꯆꯥꯏꯔꯛꯄꯗ ꯂꯥꯡꯂꯦꯟ ꯃꯄꯥꯡꯒꯜ ꯁꯣꯟꯊꯕꯒꯨꯝ ꯇꯧꯔꯝꯃꯤ꯫ ꯇꯥꯟꯖꯥꯗꯨꯒꯤ ꯈꯨꯗꯣꯡꯆꯥꯕ ꯂꯧꯗꯨꯅ ꯁꯪꯈꯣꯟꯕꯤ ꯂꯥꯡꯂꯦꯟꯒꯤ ꯍꯛꯆꯥꯡ ꯂꯩꯔꯤꯕꯗꯨꯒꯤ ꯃꯅꯥꯛꯇ ꯆꯦꯟꯁꯤꯜꯂꯛꯂꯒ ꯃꯩ ꯆꯨꯈꯠꯂꯒ ꯍꯛꯆꯥꯡꯗꯨꯗ ꯂꯪꯊꯈꯤ꯫ ꯍꯛꯆꯥꯡꯗꯨꯅ ꯃꯩ ꯆꯥꯛꯄ ꯍꯧꯔꯛꯄꯗ ꯂꯥꯡꯂꯦꯟꯒꯤ ꯊꯋꯥꯏꯗꯨ ꯁꯥꯎꯅ ꯁꯪꯈꯣꯟꯕꯤꯕꯨ ꯍꯥꯠꯂꯒꯦ ꯍꯥꯏꯕꯒꯤ ꯃꯇꯥꯒꯨꯝ ꯄꯥꯏꯁꯤꯜꯂꯛꯏ꯫ ꯑꯗꯨꯕꯨ ꯁꯪꯈꯣꯟꯕꯤ ꯂꯥꯟꯅ ꯆꯥꯛꯂꯤꯕ ꯃꯩꯗꯨꯗ ꯄꯥꯏꯁꯤꯟꯈꯤ꯫ ꯁꯪꯈꯣꯟꯕꯤ ꯆꯥꯛꯂꯤꯕ ꯃꯩꯔꯤꯗꯨ ꯃꯨꯟꯅ ꯌꯦꯡꯗꯨꯅ, "ꯂꯥꯡꯂꯦꯟ, ꯅꯪꯅ ꯃꯇꯝꯗꯨꯗ ꯋꯥꯔꯝꯒꯗꯕ, ꯆꯥꯛꯂꯝꯒꯗꯕ ꯄꯨꯝꯕ ꯑꯩꯁꯨ ꯅꯨꯄꯤꯅꯤ ꯈꯪꯏ꯫ ꯅꯪꯅ ꯋꯥꯈꯤꯕꯗꯨꯗꯒꯤ ꯇꯥꯗꯅ ꯑꯩꯁꯨ ꯋꯥꯈꯤ꯫ ꯍꯧꯖꯤꯛꯇꯤ ꯅꯪꯅ ꯏꯪꯅ ꯆꯤꯛꯅ ꯂꯥꯏꯔꯝꯂꯦꯟꯗ ꯂꯩꯕ ꯉꯝꯕ ꯑꯣꯏꯌꯨ꯫" ꯊꯥ 3ꯒꯤ ꯃꯇꯨꯡ ꯁꯪꯈꯣꯟꯕꯤ ꯌꯥꯏ ꯂꯥꯛꯄ ꯂꯩꯇ꯭ꯔꯤ ꯍꯥꯏꯕꯒꯤ ꯑꯋꯥꯕ ꯋꯥꯈꯜ ꯐꯥꯎꯗꯅ ꯀꯝꯄꯦꯅꯤ ꯃꯌꯥꯝ ꯑꯗꯨꯕꯨ ꯁꯦꯟꯅꯗꯨꯅ ꯃꯥꯏ ꯄꯥꯛꯄꯤ ꯃꯥꯡꯖꯤꯜ ꯊꯥꯕꯤ ꯑꯃ ꯑꯣꯏꯕ ꯉꯝꯈꯤ꯫ ꯌꯥꯏ ꯂꯥꯛꯄꯅ ꯁꯪꯈꯣꯟꯕꯤꯕꯨ ꯊꯃꯣꯏ ꯁꯦꯡꯅ ꯅꯨꯡꯁꯤꯕ ꯑꯣꯏꯔꯕꯁꯨ, ꯅꯝꯊꯥꯛꯇꯨꯅ ꯃꯤ ꯑꯃꯒꯤ ꯄꯨꯟꯁꯤ ꯃꯥꯡꯍꯟꯈꯤꯕ ꯑꯃꯗꯤ ꯃꯥꯒꯤ ꯅꯨꯡꯁꯤꯕꯗ ꯑꯁꯦꯡꯕ ꯑꯣꯏꯔꯕꯁꯨ ꯃꯤꯅꯝꯕꯅ ꯊꯜꯂꯔꯕ ꯋꯥꯔꯤ ꯑꯣꯏꯕꯅ ꯃꯍꯥꯛꯀꯤ ꯅꯨꯡꯁꯤꯕꯗꯨ ꯁꯪꯈꯣꯟꯕꯤꯅ ꯊꯥꯖꯕ ꯉꯝꯂꯝꯗꯦ꯫ ꯃꯇꯥꯡ ꯑꯁꯤꯗ ꯅꯝꯊꯥꯛ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯑꯃꯨꯛ ꯍꯟꯅ ꯕꯤꯀꯥꯁ NBSꯅ ꯃꯌꯥꯝꯕꯨ ꯈꯨꯔꯨꯝꯖꯔꯤ꯫